ꯄꯥꯎꯁꯤꯗꯤ ꯌꯨꯝꯐꯝ ꯑꯣꯏꯕ ꯃꯔꯨꯑꯣꯏꯕ ꯄꯥꯎ ꯈꯔ ꯑꯞꯗꯦꯠ ꯇꯧꯖꯔꯤ꯫ ꯇ꯭ꯔꯥꯟꯁꯄꯣꯔꯇꯦꯁꯟ ꯑꯃꯗꯤ ꯂꯦꯕꯔ ꯀꯣꯁꯇ ꯇꯥꯁꯤꯟꯕ ꯃꯔꯝ ꯆꯥꯗꯦ, ꯀꯦ ꯃꯦꯘꯆꯟꯗ꯭ꯔ꯫ ꯃꯅꯤꯄꯨꯔꯗ ꯄꯣꯠꯀꯤ ꯃꯃꯜ ꯋꯥꯡꯈꯠꯂꯛꯄ ꯑꯁꯤ ꯃꯄꯨꯡ ꯑꯣꯏꯅ ꯃꯄꯥꯟꯗꯒꯤ ꯄꯣꯠ ꯄꯨꯁꯤꯜꯂꯛꯄ ꯃꯇꯝꯗ ꯇ꯭ꯔꯥꯟꯁꯄꯣꯔꯇꯦꯁꯟ ꯑꯃꯗꯤ ꯄꯣꯠ ꯍꯥꯞꯀꯠꯄ ꯑꯃꯗꯤ ꯂꯧꯊꯕꯒꯤ ꯂꯦꯕꯔꯒꯤ ꯑꯅꯦꯛꯃꯜ ꯑꯁꯤ ꯋꯥꯡꯂꯛꯄ ꯑꯁꯤꯅꯆꯤꯡꯕ ꯀꯌꯥ ꯑꯁꯤꯅ ꯃꯔꯝ ꯑꯃ ꯑꯣꯏꯔꯦ꯫ ꯃꯁꯤ ꯍꯟꯊꯅꯅꯕ ꯂꯩꯉꯥꯛꯅ ꯑꯉꯝꯕ ꯊꯥꯛꯇ ꯍꯣꯠꯅꯔꯤ ꯍꯥꯏꯅ CAF&PD minister Th ꯁꯇ꯭ꯌꯕ꯭ꯔꯇꯅ ꯐꯣꯡꯗꯣꯛꯈ꯭ꯔꯦ꯫ ꯇ꯭ꯔꯥꯟꯁꯄꯣꯔꯇꯦꯁꯟ ꯑꯃꯗꯤ ꯂꯦꯕꯔ ꯑꯅꯦꯛꯃꯜ ꯋꯥꯡꯈꯠꯂꯛꯄꯅ ꯄꯣꯠꯀꯤ ꯃꯃꯜ ꯍꯦꯟꯒꯠꯄꯅꯤ ꯍꯥꯏꯕꯁꯤ ꯃꯔꯝ ꯆꯥꯗꯦ ꯍꯥꯏꯅ ꯀꯣꯡꯒ꯭ꯔꯦꯁ ꯀꯦ ꯃꯦꯘꯆꯟꯗ꯭ꯔꯅ ꯐꯣꯡꯗꯣꯛꯈ꯭ꯔꯦ꯫ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯉꯔꯥꯡ ꯄꯥꯡꯊꯣꯛꯈꯤꯕ ꯃꯤꯐꯝꯗ ꯀꯦ ꯃꯦꯘꯆꯟꯗ꯭ꯔꯅ ꯄꯨꯈꯠꯂꯛꯄ ꯀꯣꯂꯤꯡ ꯑꯦꯇꯦꯟꯁꯟ ꯃꯣꯁꯟꯒꯤ ꯄꯥꯎꯈꯨꯝ ꯄꯤꯔꯗꯨꯅ CAF&PD minister Th ꯁꯇ꯭ꯌꯕ꯭ꯔꯇꯅ ꯍꯥꯏ, ꯍꯧꯖꯤꯛ ꯍꯧꯖꯤꯛ CAF&PD ꯗꯤꯄꯥꯔꯠꯃꯦꯟꯠꯅ ꯇꯉꯥꯏꯐꯗꯕ ꯄꯣꯠꯂꯝꯅꯤ ꯍꯥꯏꯅ ꯃꯁꯛ ꯈꯪꯂꯕ ꯄꯣꯠꯂꯝ 19 ꯃꯇꯝ ꯃꯇꯝꯒꯤ ꯑꯣꯏꯅ ꯃꯃꯜ ꯑꯁꯤ ꯌꯦꯡꯁꯤꯟꯗꯨꯅ ꯂꯥꯛꯂꯤ꯫ ꯀ꯭ꯔꯥꯏꯁꯤꯁ ꯊꯣꯛꯄ ꯃꯇꯝ ꯑꯁꯤꯗꯅ ꯈꯔ ꯍꯦꯟꯅ ꯆꯦꯛꯁꯤꯟꯅ ꯌꯦꯡꯉꯤ꯫ ꯂꯣꯏꯅꯅ ꯍꯥꯟꯅ ꯂꯦꯞꯈꯤꯕ ꯃꯃꯜꯗ ꯖꯣꯜꯍꯟꯅꯕ ꯌꯦꯡꯁꯤꯟꯗꯨꯅ ꯂꯥꯛꯂꯤ꯫ ꯃꯗꯨꯗ ꯀꯅꯥꯒꯨꯝꯕꯅ ꯂꯥꯟꯅ ꯇꯧꯔꯝꯂꯕꯗꯤ ꯁ꯭ꯇꯦꯠ ꯀꯃꯤꯁꯟ ꯑꯃꯗꯤ ꯗꯤꯁꯇ꯭ꯔꯤꯛ ꯀꯃꯤꯁꯟꯗ ꯋꯥꯀꯠꯂꯒ ꯃꯈꯣꯏꯒꯤ ꯄ꯭ꯔꯣꯕ꯭ꯂꯦꯝꯁꯤꯡ ꯑꯗꯨ ꯂꯣꯏꯁꯤꯟꯕ ꯌꯥꯒꯅꯤ꯫ ꯇꯉꯥꯏꯐꯗꯕ ꯄꯣꯠꯂꯝꯁꯤꯡꯒꯤ ꯃꯅꯨꯡ ꯆꯟꯗꯕ ꯌꯦꯔꯨꯝ, ꯉꯥ, ꯃꯅꯥ ꯃꯁꯤꯡꯅꯆꯤꯡꯕ ꯑꯁꯤꯒꯤ ꯃꯃꯜ ꯂꯩꯉꯥꯛꯅ ꯂꯦꯞꯄ ꯌꯥꯗꯕ ꯂꯩ꯫ ꯑꯗꯨꯕꯨ ꯇꯉꯥꯏꯐꯗꯕ ꯄꯣꯠꯂꯝ ꯑꯣꯏꯅ ꯂꯦꯞꯊꯣꯛꯂꯕ ꯄꯣꯠꯂꯝꯁꯤꯡ ꯑꯁꯤꯗꯗꯤ ꯈꯔ ꯍꯦꯟꯅ ꯃꯤꯠꯌꯦꯡ ꯆꯪꯏ ꯍꯥꯏꯈꯤ꯫ ꯆꯦꯡ ꯕꯦꯒ ꯑꯔꯨꯝꯕ ꯁꯨꯗꯦ ꯍꯥꯏꯕꯁꯤ ꯈꯔ ꯍꯦꯟꯅ ꯀꯨꯞꯊꯅ ꯌꯦꯡꯃꯤꯟꯅꯕ ꯆꯪꯏ꯫ ꯇ꯭ꯔꯛ ꯑꯗꯨ ꯆꯦꯡ ꯍꯥꯞꯇ꯭ꯔꯤꯉꯩꯗ ꯍꯥꯟꯅ ꯑꯔꯨꯝꯕ ꯑꯣꯜꯂꯕ ꯃꯇꯨꯡꯗ ꯆꯦꯡ ꯑꯗꯨ ꯊꯥꯡꯒꯠꯂꯒ ꯑꯃꯨꯛ ꯑꯣꯜꯂꯕ ꯃꯇꯨꯡꯗ ꯊꯥꯗꯣꯛꯄꯅꯤ꯫ ꯃꯐꯝ ꯑꯗꯨꯗꯒꯤ ꯊꯣꯛꯈ꯭ꯔꯕ ꯃꯇꯨꯡꯗ ꯂꯝꯕꯤꯗ ꯅꯠꯇ꯭ꯔꯒꯅ ꯑꯦꯖꯦꯟꯠꯁꯤꯡꯒꯤ ꯌꯨꯝꯗ ꯌꯧꯔꯕ ꯃꯇꯨꯡ ꯀꯔꯤ ꯇꯧꯔꯤꯕꯅꯣ ꯍꯥꯏꯕꯗꯨ ꯌꯦꯡꯁꯤꯟꯕ ꯆꯪꯏ ꯍꯥꯏꯅ ꯂꯧꯏ꯫ ꯄꯦꯇ꯭ꯔꯣꯂꯤꯌꯝꯒꯤ ꯄꯣꯠꯊꯣꯛꯀꯤ ꯃꯇꯥꯡꯗ ꯍꯥꯎꯁꯇ ꯗꯤꯄꯨꯇꯤ ꯆꯤꯐ ꯃꯤꯅꯤꯁꯇꯔꯅ ꯁꯟꯗꯣꯛꯅ ꯍꯥꯏꯈꯤꯕꯁꯨ ꯂꯩꯈ꯭ꯔꯦ꯫ ꯄꯦꯇ꯭ꯔꯣꯂꯤꯌꯝꯒꯤ ꯄꯣꯠꯊꯣꯛꯁꯤꯡ ꯑꯁꯤ ꯆꯤꯡꯁꯤꯜꯂꯛꯂꯕ ꯅꯤꯡꯊꯤꯅ ꯁ꯭ꯇꯣꯛ ꯇꯧꯕꯒꯤ ꯊꯧꯗꯥꯡꯅ CAF&PDꯅ ꯑꯣꯏꯕ, ꯑꯗꯨꯒ ꯃꯃꯜ ꯂꯦꯞꯄꯒꯤ ꯊꯕꯛ ꯑꯁꯤꯅ ꯗꯤꯄꯥꯔꯠꯃꯦꯟꯠ ꯑꯁꯤꯒꯤ ꯊꯧꯗꯥꯡ ꯑꯣꯏꯗꯦ꯫ ꯅꯥꯞꯁꯥ ꯀꯥꯔꯗꯀꯤ ꯑꯥꯙꯥꯔ ꯂꯤꯡꯛ ꯇꯧꯗꯕꯒꯤ ꯃꯇꯥꯡꯗ ꯃꯤꯌꯥꯝꯅ ꯊꯦꯡꯅꯔꯤꯕ ꯑꯋꯥꯕ ꯑꯁꯤ ꯆꯞ ꯃꯥꯟꯅꯅ ꯊꯦꯡꯅꯕꯅꯤ꯫ ꯃꯗꯨ ꯑꯊꯨꯕꯗ ꯂꯣꯏꯁꯤꯟꯅꯅꯕ ꯀꯟꯅ ꯍꯣꯠꯅꯔꯤ꯫ ꯃꯗꯨꯒ ꯂꯣꯏꯅꯅ ꯗꯤꯄꯨꯇꯤ ꯀꯃꯤꯁꯅꯔ ꯑꯃꯗꯤ DSOꯁꯤꯡꯒꯤ ꯈꯨꯠꯊꯥꯡꯗ ꯑꯥꯎꯠꯁꯣꯔꯁ ꯇꯧꯔꯒ ꯂꯤꯡꯛ ꯇꯧꯕꯒꯤ ꯊꯕꯛ ꯀꯟꯅ ꯆꯠꯊꯔꯤ꯫ ꯃꯁꯤꯗ ꯀꯔꯤꯒꯨꯝꯕ ꯍꯥꯏꯔꯕꯁꯨ ꯇꯥꯗꯦ, ꯇꯧꯕꯤꯗ꯭ꯔꯦ ꯍꯥꯏꯕꯅꯆꯤꯡꯕ ꯋꯥꯐꯝ ꯂꯥꯛꯂꯕꯗꯤ ꯈꯪꯍꯟꯕꯤꯔꯛꯎ, ꯃꯗꯨ ꯁꯦꯝꯗꯣꯛꯅꯕ ꯍꯣꯠꯅꯒꯦ ꯍꯥꯏꯈꯤ꯫ ꯀꯣꯂꯤꯡ ꯑꯦꯇꯦꯟꯁꯟ ꯃꯣꯁꯟ ꯑꯗꯨ ꯄꯨꯈꯠꯂꯗꯨꯅ ꯀꯦ ꯃꯦꯘꯆꯟꯗ꯭ꯔꯅ ꯍꯥꯏ, ꯀꯣꯚꯤꯗ-19 ꯂꯥꯏꯆꯠ ꯃꯅꯨꯡ ꯑꯁꯤꯗ ꯃꯤꯌꯥꯝꯅ ꯄꯣꯠꯀꯤ ꯃꯃꯜ ꯍꯦꯟꯒꯠꯄꯒꯤ ꯑꯋꯥꯕ ꯀꯌꯥ ꯃꯥꯌꯣꯛꯅꯔꯤ꯫ ꯄꯣꯠ ꯂꯩꯕ ꯐꯪꯗꯕꯒꯤ ꯍꯧꯈꯤꯕ ꯆꯍꯤ ꯈꯔ ꯑꯁꯤꯗ ꯇꯉꯥꯏ ꯐꯗꯕ ꯄꯣꯠꯂꯝꯁꯤꯡ ꯑꯁꯤꯒꯤ ꯃꯃꯜ ꯑꯁꯤ ꯑꯉꯛꯄ ꯃꯑꯣꯡꯗ ꯍꯦꯟꯒꯠꯈ꯭ꯔꯦ꯫ ꯆꯍꯤ ꯈꯔꯒꯤ ꯃꯃꯥꯡꯗ ꯍꯥꯟꯅ ꯄꯦꯇ꯭ꯔꯣꯜ ꯂꯤꯇꯔꯗ ꯂꯨꯄꯥ 60 ꯈꯔ ꯍꯦꯟꯕꯅ ꯐꯪꯂꯝꯕ ꯑꯗꯨ ꯍꯧꯖꯤꯛ ꯂꯨꯄꯥ 106.17ꯇ ꯐꯪꯂꯦ꯫ ꯗꯤꯖꯜꯒꯤ ꯃꯃꯜ ꯃꯇꯝ ꯑꯃꯗ ꯂꯨꯄꯥ 55 ꯄꯤꯔꯝꯕꯗꯒꯤ ꯍꯧꯖꯤꯛ ꯂꯨꯄꯥ 93.08 ꯄꯤꯔꯦ꯫ ꯆꯥꯛꯊꯣꯡ ꯒ꯭ꯌꯥꯁꯀꯤ ꯃꯃꯜ ꯑꯁꯤ ꯍꯥꯟꯅ ꯂꯨꯄꯥ 414ꯗ ꯐꯪꯂꯝꯕ ꯑꯗꯨ ꯍꯧꯖꯤꯛꯅ ꯂꯨꯄꯥ 1010 ꯄꯤꯔꯦ꯫ ꯅꯨꯃꯤꯠ ꯈꯔꯅꯤꯒꯤ ꯃꯃꯥꯡꯗ ꯂꯨꯄꯥ 25 ꯁꯤꯂꯤꯟꯗꯔ ꯑꯃꯗ ꯈꯪꯍꯦꯟ ꯍꯦꯟꯒꯠꯈꯤꯕꯅꯤ꯫ ꯍꯋꯥꯏ ꯆꯦꯡꯋꯥꯏ ꯌꯥꯎꯅ ꯅꯣꯡꯃꯒꯤ ꯆꯪꯗ꯭ꯔꯕ ꯌꯥꯗ꯭ꯔꯕ ꯄꯣꯠꯂꯝ ꯀꯌꯥꯒꯤ ꯃꯃꯜ ꯑꯁꯤ ꯁꯔꯨꯛ ꯑꯅꯤ ꯑꯅꯤꯒꯤ ꯆꯥꯡꯗ ꯍꯦꯟꯒꯠꯂꯛꯈ꯭ꯔꯦ꯫ ꯄꯣꯠꯀꯤ ꯃꯃꯜ ꯑꯁꯤ ꯑꯇꯤꯌꯥ ꯐꯪꯅ ꯋꯥꯡꯈꯠꯈ꯭ꯔꯦ꯫ ꯃꯁꯤꯒ ꯂꯣꯏꯅꯅ ꯍꯤꯗꯥꯛ ꯂꯥꯡꯊꯛꯁꯤꯡ ꯑꯁꯤꯒꯤ ꯃꯃꯜꯁꯨ ꯀꯟꯇ꯭ꯔꯣꯜ ꯇꯧꯗ꯭ꯔꯦ꯫ ꯃꯁꯤ ꯄꯦꯇ꯭ꯔꯣꯜꯒꯤ ꯄꯣꯠꯊꯣꯛꯀꯤ ꯃꯃꯜ ꯍꯦꯟꯒꯠꯂꯛꯄꯗꯒꯤ ꯄꯣꯠꯀꯤ ꯃꯃꯜ ꯍꯦꯟꯒꯠꯂꯛꯄꯅꯤ ꯍꯥꯏꯔꯕꯁꯨ, CAF&VDꯅ ꯌꯦꯡꯁꯤꯟꯅꯅꯕ ꯂꯩꯔꯕꯁꯨ, ꯌꯣꯟꯅꯤꯡꯕ ꯃꯃꯜꯗ ꯌꯣꯟꯕ ꯑꯁꯤꯅ ꯗꯤꯄꯥꯔꯠꯃꯦꯟꯠꯅ ꯀꯔꯝꯕ ꯃꯑꯣꯡꯗ ꯌꯦꯡꯁꯤꯟꯕꯤꯔꯤꯕꯒꯦ ꯍꯥꯏꯈꯤ꯫ ꯗꯤꯄꯥꯔꯠꯃꯦꯟꯠꯅ ꯄꯣꯠꯂꯝꯁꯤꯡ ꯑꯁꯤ ꯀꯟꯇ꯭ꯔꯣꯜ ꯇꯧꯅꯅꯕ ꯍꯣꯠꯅꯕꯒꯤ ꯃꯃꯤ ꯇꯥꯗꯦ꯫ ꯃꯁꯤꯗ ꯅꯣꯡꯃ ꯅꯣꯡꯃꯒꯤ ꯆꯪꯒꯗꯕ ꯀꯔꯤ ꯀꯔꯤ ꯄꯣꯂꯤꯁꯤ ꯄꯥꯏꯈꯠꯄꯤꯕ ꯂꯩꯔꯕꯒꯦ ꯍꯪꯈꯤ꯫ ꯃꯤꯌꯥꯝꯗ ꯄꯣꯠꯀꯤ ꯃꯃꯜ ꯑꯁꯤ ꯈꯔ ꯍꯣꯡꯊꯅ ꯐꯪꯍꯟꯅꯕ ꯀꯔꯤ ꯀꯔꯤ ꯊꯧꯔꯥꯡ ꯂꯩꯔꯕꯒꯦ, ꯄꯣꯠꯀꯤ ꯃꯃꯜ ꯍꯦꯟꯒꯠꯍꯟꯗꯅꯕ ꯀꯔꯤ ꯀꯔꯤ ꯊꯧꯔꯥꯡ ꯄꯥꯏꯈꯠꯂꯤꯕꯒꯦ ꯍꯪꯈꯤ꯫ ꯂꯂꯣꯟ ꯏꯇꯤꯛ ꯇꯧꯔꯤꯕꯁꯤꯡꯅ ꯍꯥꯟꯅꯗꯒꯤ ꯁ꯭ꯇꯣꯛꯇ ꯇꯧꯁꯤꯜꯂꯒ ꯊꯝꯂꯒ ꯂꯣꯛꯗꯥꯎꯟ ꯀꯔꯐ꯭ꯌꯨ ꯂꯥꯛꯄ ꯃꯇꯝꯗ ꯐꯪꯗ꯭ꯔꯦ ꯍꯥꯏꯗꯨꯅ ꯃꯃꯜ ꯍꯦꯟꯒꯠꯅ ꯌꯣꯟꯕ ꯑꯁꯤꯗ ꯂꯩꯉꯥꯛꯅ ꯌꯦꯡꯁꯤꯟꯕꯒꯤ ꯃꯃꯤ ꯇꯥꯗꯦ꯫ ꯃꯁꯤꯗ ꯀꯔꯤ ꯀꯔꯤ ꯊꯧꯔꯥꯡ ꯃꯤꯌꯥꯝꯒꯤ ꯏꯟꯇꯔꯦꯁꯇ ꯄꯥꯏꯈꯠꯂꯤꯕꯒꯦ ꯍꯥꯏꯕꯗꯨ ꯈꯪꯍꯟꯕꯤꯌꯨ ꯍꯥꯏꯈꯤ꯫ ꯑꯇꯣꯞꯄ ꯏꯗꯤꯇꯣꯔꯤꯌꯦꯜꯒꯤ ꯀꯂꯝ ꯑꯃꯗ ꯂꯅꯥꯏ ꯍꯣꯁꯄꯤꯇꯥꯜꯁꯤꯡꯗ ꯂꯥꯌꯦꯡꯕ ꯂꯥꯏꯔꯕꯁꯤꯡꯅ ꯊꯦꯡꯅꯔꯤꯕ ꯈꯨꯗꯣꯡꯆꯥꯗꯕꯁꯤꯡ ꯌꯦꯡꯁꯤꯜꯂꯨ꯫ ꯂꯩꯕꯥꯛ ꯑꯁꯤꯒꯤ ꯃꯐꯝ ꯄꯨꯝꯅꯃꯛꯇ ꯀꯣꯚꯤꯗ-19ꯒꯤ ꯑꯅꯤꯁꯨꯕ ꯋꯦꯕꯀꯤ ꯐꯤꯕꯝ ꯅꯤꯡꯊꯤꯅ ꯂꯥꯛꯁꯤꯟꯕ ꯉꯝꯂꯦ꯫ ꯁ꯭ꯇꯦꯠ ꯈꯔꯗꯗꯤ ꯏꯀꯣꯅꯣꯃꯤꯛ ꯑꯦꯛꯇꯤꯚꯤꯇꯤ ꯃꯄꯨꯡ ꯐꯥꯅ ꯍꯧꯅꯈ꯭ꯔꯦ꯫ ꯃꯁꯤꯒꯤꯁꯨ ꯃꯊꯛꯇ ꯃꯍꯩ ꯇꯝꯐꯝꯁꯤꯡꯁꯨ ꯍꯥꯡꯗꯣꯛꯅꯅꯕ ꯃꯇꯝ ꯂꯥꯎꯊꯣꯛꯅꯈ꯭ꯔꯦ꯫ ꯑꯗꯨꯕꯨ ꯃꯅꯤꯄꯨꯔꯗꯗꯤ ꯀꯣꯚꯤꯗ ꯂꯥꯏꯆꯠꯀꯤ ꯐꯤꯕꯝ ꯑꯁꯤ ꯅꯤꯡꯊꯤꯖꯅ ꯂꯥꯛꯁꯤꯟꯕ ꯉꯝꯂꯦ ꯍꯥꯏꯅ ꯂꯧꯕ ꯌꯥꯗ꯭ꯔꯤ꯫ ꯃꯁꯤꯒꯤ ꯃꯔꯝꯗꯤ ꯅꯨꯃꯤꯠ ꯈꯨꯗꯤꯡꯒꯤ IDSPꯅ ꯊꯥꯗꯣꯔꯛꯄ ꯆꯦꯔꯣꯜꯗ ꯇꯦꯁ ꯄꯣꯖꯤꯇꯤꯚꯀꯤ ꯆꯥꯡ ꯑꯁꯤ ꯆꯥꯗ 10ꯒꯤ ꯃꯊꯛꯇ ꯂꯩꯔꯦ꯫ ꯑꯗꯨꯃꯛꯄꯨ ꯄꯣꯖꯤꯇꯤꯚ ꯑꯣꯏꯕꯒꯤ ꯃꯁꯤꯡ ꯍꯟꯊꯔꯛꯂꯦ ꯑꯃꯁꯨꯡ ꯂꯥꯏꯅꯥ ꯑꯁꯤꯅ ꯃꯤ ꯁꯤꯕꯒꯤ ꯆꯥꯡ ꯍꯟꯊꯔꯛꯂꯦ, ꯅꯦꯝꯊꯔꯛꯂꯦ ꯍꯥꯏꯕꯗꯤ ꯌꯥꯏ꯫ ꯇꯉꯥꯏꯐꯗꯅ ꯃꯤꯌꯥꯝꯁꯨ ꯇꯉꯥꯏꯐꯗꯕ ꯊꯕꯛ ꯊꯧꯔꯝꯁꯤꯡꯁꯨ ꯅꯣꯝꯗꯕ ꯆꯠꯇꯕ ꯌꯥꯗꯕꯅꯤꯅ ꯑꯌꯨꯛ ꯅꯨꯡꯊꯤꯜꯒꯤ ꯃꯇꯝꯗ ꯀꯥꯔꯐ꯭ꯌꯨ ꯂꯩꯍꯟꯗ꯭ꯔꯦ꯫ ꯑꯗꯨꯒ ꯅꯨꯃꯤꯗꯥꯡꯒꯤ ꯃꯇꯝꯗꯗꯤ ꯀꯥꯔꯐ꯭ꯌꯨ ꯑꯗꯨꯃꯛ ꯊꯝꯂꯤ꯫ ꯂꯥꯏꯆꯠ ꯑꯁꯤ ꯆꯍꯤ 2ꯔꯣꯝ ꯐꯥꯖꯤꯜꯂꯛꯂꯕ ꯃꯔꯝꯅ ꯃꯤꯌꯥꯝꯒꯤ ꯄꯨꯟꯁꯤꯔꯣꯜꯗꯁꯨ ꯑꯉꯛꯄ ꯐꯪꯅ ꯍꯣꯡꯂꯦ꯫ ꯁꯦꯝꯒꯠ ꯁꯥꯒꯠꯄꯒꯤ ꯊꯕꯛꯁꯤꯡꯗꯤ ꯃꯃꯤ ꯑꯃꯠꯇ ꯇꯥꯗ꯭ꯔꯒꯁꯨ, ꯆꯍꯤ 2 ꯑꯁꯤꯒꯤ ꯃꯅꯨꯡꯗ ꯑꯉꯥꯡꯁꯤꯡꯅ ꯆꯥꯎꯈꯠꯂꯝꯕ ꯑꯗꯨꯒ ꯅꯍꯥ ꯑꯣꯏꯔꯝꯕꯁꯤꯡꯅ ꯑꯍꯜ ꯑꯣꯏꯁꯤꯜꯂꯛꯄ ꯀꯌꯥ ꯃꯔꯨꯝꯁꯨ ꯊꯦꯡꯅꯔꯦ꯫ ꯀꯣꯚꯤꯗ-19ꯒꯤ ꯂꯥꯏꯆꯠ ꯑꯁꯤ ꯍꯧꯖꯤꯛꯀꯤ ꯃꯇꯝꯗ ꯌꯥꯝ ꯃꯔꯨ ꯑꯣꯏꯅ ꯂꯧꯅꯕꯅ ꯃꯤꯑꯣꯏ ꯃꯌꯥꯝ ꯑꯃ ꯃꯌꯨꯝꯗꯒꯤ ꯆꯠꯊꯣꯛꯅꯗꯕ, ꯊꯣꯡꯒꯥꯜ ꯋꯥꯡꯃ ꯂꯥꯟꯗꯕ ꯀꯌꯥꯁꯨ ꯌꯥꯎꯔꯦ꯫ ꯆꯍꯤ 2ꯒꯤ ꯃꯇꯝ ꯑꯁꯤꯗ ꯃꯅꯤꯄꯨꯔꯗ ꯀꯣꯚꯤꯗ-19 ꯅꯠꯇꯕ ꯑꯅꯥꯕ ꯌꯥꯎꯒꯅꯨ ꯍꯥꯏꯕ ꯌꯥꯕꯁꯨ ꯅꯠꯇꯦ꯫ ꯑꯔꯨꯕꯗꯒꯤ ꯍꯧꯔꯒ ꯑꯔꯥꯏꯕ ꯑꯅꯥꯕ ꯃꯤꯑꯣꯏ ꯀꯌꯥ ꯃꯔꯨꯝ ꯌꯥꯎꯏ꯫ ꯑꯗꯨꯕꯨ ꯂꯨꯔꯤꯕꯗꯤ ꯍꯣꯁꯄꯤꯇꯥꯜ ꯑꯌꯥꯝꯕꯗ ꯀꯣꯚꯤꯗ ꯅꯠꯇꯕ ꯑꯅꯥꯕꯁꯤꯡ ꯂꯥꯌꯦꯡꯕꯤꯗꯕꯗꯒꯤ ꯑꯉꯛꯄ ꯐꯪꯂꯕ ꯑꯋꯥꯕ ꯃꯥꯌꯣꯛꯅꯈꯤ꯫ ꯃꯌꯨꯝ ꯃꯌꯨꯝꯗ ꯅꯠꯇ꯭ꯔꯒꯅ ꯀ꯭ꯂꯤꯅꯤꯛ ꯍꯥꯡꯗꯨꯅ ꯂꯥꯌꯦꯡꯂꯝꯕ ꯗꯣꯛꯇꯔꯁꯤꯡꯅꯁꯨ ꯑꯅꯥꯕ ꯂꯥꯌꯦꯡꯈꯤꯗ꯭ꯔꯦ꯫ ꯃꯗꯨꯅ ꯃꯔꯝ ꯑꯣꯏꯔꯒ ꯆꯥꯡ ꯅꯥꯏꯅ ꯆꯦꯛ ꯇꯧꯒꯗꯕ ꯑꯅꯥꯕꯁꯤꯡ ꯑꯃꯁꯨꯡ ꯈꯨꯗꯛꯀꯤ ꯑꯣꯏꯅ ꯂꯥꯌꯦꯡꯗꯕ ꯌꯥꯗꯕ ꯀꯌꯥ ꯑꯋꯥꯕ ꯇꯥꯈꯤ꯫ ꯍꯥꯏꯔꯤꯕ ꯐꯤꯕꯝ ꯑꯁꯤ ꯍꯧꯖꯤꯛꯁꯨ ꯑꯗꯨꯃꯛ ꯆꯠꯊꯔꯤ ꯍꯥꯏꯕ ꯌꯥꯏ꯫ ꯃꯤꯌꯥꯝꯅꯁꯨ ꯂꯥꯌꯦꯡꯕ ꯆꯠꯅꯤꯡꯗꯦ, ꯌꯨꯝꯒꯤ ꯃꯤꯑꯣꯏ ꯃꯁꯥ ꯉꯝꯂꯛꯇ꯭ꯔꯦ ꯍꯥꯏꯕꯗ ꯀꯗꯥꯏꯗ ꯄꯨꯔꯒ ꯂꯥꯌꯦꯡꯒꯗꯧꯔꯤꯕꯅꯣ ꯍꯥꯏꯕꯁꯤ ꯄꯣꯠꯂꯨꯝ ꯑꯃ ꯑꯣꯏꯍꯜꯂꯦ꯫ ꯒꯚꯔꯟꯃꯦꯟꯠꯀꯤ ꯍꯣꯁꯄꯤꯇꯥꯜꯗ ꯅꯠꯇ꯭ꯔꯒꯅ ꯂꯅꯥꯏꯒꯤ ꯍꯣꯁꯄꯤꯇꯥꯜꯗ ꯄꯨꯔꯨꯔꯒ ꯃꯈꯣꯏꯅ ꯑꯅꯥꯕ ꯂꯧꯗꯦ ꯍꯥꯏꯔꯛꯂꯒꯗꯤ ꯀꯔꯝ ꯇꯧꯒꯅꯤ ꯍꯥꯏꯗꯨꯅ ꯄꯨꯈꯠꯄꯤꯗꯕ ꯑꯗꯨꯝ ꯈꯥꯡꯍꯟꯕ ꯌꯥꯎꯅꯩ꯫ ꯃꯁꯤꯒꯤꯁꯨ ꯃꯊꯛꯇ ꯑꯅꯥꯕ ꯂꯥꯌꯦꯡꯕ ꯄꯨꯔꯨꯔꯒ ꯍꯣꯁꯄꯤꯇꯥꯜꯗꯒꯤ ꯀꯣꯚꯤꯗ ꯄꯣꯖꯤꯇꯤꯚ ꯑꯣꯏꯔꯛꯀꯗ꯭ꯔꯥ ꯍꯥꯏꯕꯒꯤ ꯑꯀꯤꯕꯁꯨ ꯐꯥꯎꯅꯩ꯫ ꯃꯔꯝ ꯑꯗꯨꯅ ꯃꯤꯌꯥꯝꯅ ꯉꯁꯤ ꯐꯥꯎꯕ ꯑꯀꯤ ꯇꯨꯖꯨꯡꯕ ꯌꯥꯎꯗꯅ ꯑꯅꯥ ꯂꯥꯌꯦꯡꯒꯤ ꯈꯨꯗꯣꯡꯆꯥꯕ ꯃꯄꯨꯡ ꯐꯥꯅ ꯐꯪꯗ꯭ꯔꯦ꯫ ꯊꯥꯡꯒꯩ ꯁꯦꯡꯅꯃꯛꯀꯤꯗꯤ ꯀꯣꯚꯤꯗ ꯅꯠꯇꯕ ꯑꯅꯥꯕ ꯀꯌꯥ ꯃꯔꯨꯝꯅ ꯑꯩꯈꯣꯏꯕꯨ ꯂꯪꯒꯣꯏ ꯆꯜꯂꯒ ꯂꯩꯔꯤꯕꯅꯤ ꯍꯥꯏꯕꯁꯤ ꯄꯨꯝꯅꯃꯛꯅ ꯀꯥꯎꯊꯣꯛꯅꯕꯒꯨꯝꯅ ꯇꯧꯔꯦ꯫ ꯂꯩꯉꯥꯛꯀꯤ ꯅꯠꯇ꯭ꯔꯒꯅ ꯂꯅꯥꯏꯒꯤ ꯍꯣꯁꯄꯤꯇꯥꯜꯁꯤꯡꯗ ꯑꯅꯥꯕ ꯂꯥꯌꯦꯡꯅꯅꯕ OPD ꯍꯥꯡꯗꯣꯛꯂꯒꯦ꯫ ꯂꯩꯉꯥꯛꯀꯤ ꯍꯣꯁꯄꯤꯇꯥꯜꯁꯤꯡꯗ OPD ꯍꯥꯡꯕꯒꯤ ꯃꯇꯝ ꯑꯁꯤ ꯅꯨꯡꯊꯤꯜꯒꯤ ꯄꯨꯡ 1 ꯇꯥꯕꯗ ꯂꯣꯏꯁꯤꯟꯈ꯭ꯔꯦ꯫ ꯃꯗꯨꯒꯤ ꯃꯇꯨꯡ ꯇꯥꯕꯗ ꯂꯥꯛꯄ ꯑꯔꯨꯕ ꯑꯅꯥꯕꯁꯤꯡꯗꯤ ꯀꯦꯖꯨꯋꯦꯜꯇꯤꯗ ꯄꯨꯈꯠꯅꯩ꯫ ꯑꯃꯔꯣꯝꯗ ꯂꯅꯥꯏ ꯍꯣꯁꯄꯤꯇꯥꯜꯁꯤꯡꯒꯤꯗꯤ OPDꯒꯤ ꯃꯇꯝ ꯑꯁꯤ ꯑꯌꯨꯛꯀꯤ ꯃꯇꯝꯗꯁꯨ ꯐꯪꯉꯤ, ꯅꯨꯡꯊꯤꯜꯗꯁꯨ, ꯑꯗꯨꯒ ꯅꯨꯃꯤꯗꯥꯡ ꯋꯥꯏꯔꯝꯒꯤ ꯃꯇꯝꯗꯁꯨ ꯐꯪꯉꯤ꯫ ꯂꯨꯔꯤꯕꯗꯤ ꯂꯅꯥꯏ ꯍꯣꯁꯄꯤꯇꯥꯜꯁꯤꯡꯗ ꯇꯉꯥꯏꯐꯗꯅ ꯂꯥꯌꯦꯡꯕ ꯄꯨꯈꯠꯂꯛꯄ ꯂꯥꯏꯔꯕ ꯃꯤꯌꯥꯝꯅ ꯑꯋꯥꯕ ꯃꯥꯌꯣꯛꯅꯔꯤꯕ ꯑꯁꯤꯅꯤ꯫ ꯃꯔꯝꯗꯤ OPDꯗ ꯂꯥꯌꯦꯡꯕ ꯂꯥꯛꯂꯤꯕ ꯃꯤꯑꯣꯏ ꯑꯗꯨ ꯂꯥꯌꯦꯡꯗ꯭ꯔꯤꯉꯩꯗ ꯇꯉꯥꯏꯐꯗꯅ ꯀꯣꯚꯤꯗ-19ꯒꯤ ꯇꯦꯁ ꯇꯧꯗꯕ ꯌꯥꯗꯦ꯫ ꯅꯥꯔꯤꯕ ꯃꯤꯑꯣꯏ ꯑꯗꯨ ꯃꯊꯟꯇ ꯊꯥꯗꯣꯛꯄ ꯌꯥꯗꯕꯅꯤꯅ ꯃꯍꯥꯛꯀꯤ ꯐꯝ ꯁꯦꯟꯅꯅꯕ ꯃꯤꯑꯣꯏ ꯑꯃꯁꯨ ꯀꯣꯚꯤꯗ-19ꯒꯤ ꯇꯦꯁ ꯇꯧꯍꯜꯂꯤ꯫ ꯍꯥꯏꯔꯤꯕ ꯂꯅꯥꯏ ꯍꯣꯁꯄꯤꯇꯥꯜꯁꯤꯡ ꯑꯁꯤꯗ ꯀꯣꯚꯤꯗ-19ꯒꯤ ꯇꯦꯁ ꯇꯧꯕꯒꯤ ꯃꯃꯜ ꯑꯁꯤ RAT ꯇꯧꯕꯗ ꯃꯤꯑꯣꯏ ꯑꯃꯃꯝꯗ ꯂꯨꯄꯥ 700 ꯂꯧꯏ꯫ ꯑꯅꯥꯕ ꯑꯗꯨꯒꯤ ꯐꯝ ꯁꯦꯟꯅꯕ ꯃꯤꯑꯣꯏ ꯑꯃꯒꯤꯁꯨ ꯂꯨꯄꯥ 700 ꯆꯪꯂꯒ ꯇꯦꯁ ꯇꯧꯗꯕ ꯌꯥꯗꯦ꯫ ꯃꯁꯤꯒꯤ ꯃꯊꯛꯇ ꯍꯣꯁꯄꯤꯇꯥꯜꯒꯤ OPDꯗ ꯂꯥꯌꯦꯡꯕꯒꯤ ꯃꯃꯜ ꯑꯁꯤ ꯂꯨꯄꯥ 600 ꯂꯧꯏ꯫ ꯑꯇꯩ ꯍꯤꯗꯥꯛ ꯂꯥꯡꯊꯛ ꯑꯃꯁꯨꯡ ꯇꯦꯁꯅꯆꯤꯡꯕ ꯀꯔꯤꯃꯠꯇ ꯇꯧꯗ꯭ꯔꯤꯉꯩꯗ ꯑꯅꯥꯕ ꯑꯃ ꯂꯥꯌꯦꯡꯅꯅꯕ ꯍꯣꯠꯅꯕꯗ ꯂꯨꯄꯥ 2000 ꯇꯤꯡꯍꯜꯂꯦ꯫ ꯍꯣꯁꯄꯤꯇꯥꯜꯒꯤ ꯂꯥꯌꯦꯡꯕ ꯂꯨꯄꯥ 600 ꯂꯧꯕ ꯀꯥꯏꯗꯦ, ꯑꯗꯨꯕꯨ RATꯗ ꯇꯦꯁ ꯇꯧꯕꯗ ꯂꯨꯄꯥ 700 700 ꯂꯧꯕꯁꯤꯃꯛꯇꯤ ꯂꯩꯉꯥꯛꯅ ꯌꯦꯡꯁꯤꯟꯕ ꯆꯨꯝꯃꯦ꯫ RATꯒꯤ ꯀꯤꯠ ꯃꯃꯜ ꯑꯁꯤ ꯑꯃꯗ ꯂꯨꯄꯥ 250 ꯔꯣꯝꯇꯃꯛ ꯄꯤ꯫ ꯍꯥꯏꯔꯤꯕ ꯃꯃꯜ ꯑꯁꯤ ꯏꯟꯗꯤꯌꯥꯒꯤ ꯃꯐꯝ ꯑꯌꯥꯝꯕꯗ ꯌꯣꯟꯅꯕꯅ ꯃꯅꯤꯄꯨꯔꯗ RATꯒꯤ ꯇꯦꯁ ꯑꯃ ꯇꯧꯕꯗ ꯂꯅꯥꯏ ꯍꯣꯁꯄꯤꯇꯥꯜꯁꯤꯡꯗ ꯂꯨꯄꯥ 700 ꯂꯧꯍꯟꯕꯁꯤ ꯆꯨꯝꯗꯦ꯫ ꯃꯁꯤꯒꯤꯁꯨ ꯃꯊꯛꯇ ꯑꯅꯥꯕ ꯂꯥꯌꯦꯡꯕ ꯂꯥꯛꯄ ꯈꯨꯗꯤꯡꯃꯛ ꯀꯣꯚꯤꯗ-19 ꯇꯦꯁ ꯁꯨꯡꯁꯣꯏ ꯁꯣꯏꯗꯅ ꯇꯧꯍꯟꯒꯗꯕꯅꯤ ꯍꯥꯏꯕ ꯂꯩꯉꯥꯛꯀꯤ ꯊꯧꯁꯤꯜ ꯂꯩꯇꯦ꯫ ꯃꯔꯝ ꯑꯗꯨꯅ ꯂꯅꯥꯏ ꯍꯣꯁꯄꯤꯇꯥꯜ ꯀꯌꯥꯗ ꯂꯥꯌꯦꯡꯕ ꯂꯥꯛꯄꯁꯤꯡꯗ ꯆꯥꯗꯤꯡꯒꯤ ꯑꯍꯦꯟꯕ ꯄꯣꯠꯂꯨꯝ ꯄꯨꯍꯟꯕꯁꯤ ꯌꯦꯡꯁꯤꯟꯐꯝ ꯊꯣꯛꯏ꯫ ꯂꯅꯥꯏ ꯍꯣꯁꯄꯤꯇꯥꯜꯁꯤꯡꯗ ꯂꯥꯛꯄ ꯑꯅꯥꯕ ꯈꯨꯗꯤꯡꯃꯛ ꯁꯦꯜ ꯄꯨꯊꯣꯛꯄ ꯉꯝꯕꯅꯤ ꯍꯥꯏꯅ ꯀꯅꯥꯒꯨꯝꯕꯅ ꯂꯧꯔꯒꯗꯤ ꯂꯥꯜꯂꯦ꯫ ꯆꯔꯥ ꯍꯦꯟꯕ, ꯃꯈꯨꯠꯇ ꯂꯨꯄꯥ 100 ꯐꯥꯎꯕ ꯄꯥꯏꯗꯕ ꯂꯥꯏꯔꯕ ꯏꯃꯨꯡꯒꯤ ꯃꯤꯑꯣꯏꯁꯤꯡꯁꯨ ꯃꯊ꯭ꯋꯥꯏ ꯀꯟꯕꯤꯅꯅꯕꯒꯤꯗꯃꯛꯇ ꯂꯅꯥꯏ ꯍꯣꯁꯄꯤꯇꯥꯜꯗ ꯑꯗꯨꯝ ꯂꯥꯛꯅꯩ꯫ ꯃꯈꯣꯏꯒꯤ ꯇꯦꯡꯊꯥ ꯈꯣꯜ ꯂꯩꯉꯥꯛꯅ ꯇꯥꯕꯤꯐꯝ ꯊꯣꯛꯏ꯫ ꯃꯇꯥꯡ ꯑꯁꯤꯗ ꯄꯟꯖꯅꯤꯡꯕ ꯋꯥꯐꯝꯗꯤ ꯂꯅꯥꯏ ꯍꯣꯁꯄꯤꯇꯥꯜꯁꯤꯡꯗ ꯀꯣꯚꯤꯗꯀꯤ ꯇꯦꯁ ꯇꯧꯕꯗ ꯂꯧꯔꯤꯕ ꯃꯃꯜ ꯑꯃꯁꯨꯡ ꯇꯦꯁ ꯇꯧꯔꯕꯁꯨ ꯌꯥꯕ, ꯇꯧꯗ꯭ꯔꯕꯁꯨ ꯌꯥꯕꯗ ꯁꯨꯡꯁꯣꯏ ꯁꯣꯏꯗꯅ ꯇꯧꯍꯟꯕꯁꯤ ꯂꯩꯉꯥꯛꯅ ꯌꯦꯡꯁꯤꯟꯕꯒꯤ ꯇꯉꯥꯏꯐꯗꯕ ꯂꯩ꯫ ꯃꯁꯤꯅ ꯂꯥꯏꯔꯕ ꯃꯤꯌꯥꯝꯗ ꯑꯆꯧꯕ ꯄꯣꯠꯂꯨꯝ ꯑꯃ ꯑꯣꯏꯍꯜꯂꯦ ꯍꯥꯏꯖꯅꯤꯡꯏ꯫ ꯃꯈꯥ ꯇꯥꯔꯛꯄ ꯑꯇꯣꯞꯄ ꯄꯥꯎ ꯑꯃꯗꯅ, ꯍꯣꯀꯤꯒꯤ ꯇꯔꯐ ꯒ꯭ꯔꯥꯎꯟ ꯁꯥꯅꯅꯕ ꯂꯨꯄꯥ ꯀ꯭ꯔꯣꯔ 5 ꯍꯦꯟꯕꯒꯤ ꯁꯦꯡꯁꯟ ꯇꯧꯗꯨꯅ ꯂꯩꯔꯦ, MLA Rameshwor. ꯀꯛꯆꯤꯡ ꯑꯦꯁꯦꯝꯕ꯭ꯂꯤ ꯀꯟꯁꯇꯤꯇꯨꯋꯦꯟꯁꯤꯗ ꯁꯥꯟꯅ ꯈꯣꯠꯅꯕꯒꯤ ꯂꯝꯗ ꯍꯦꯟꯅ ꯆꯥꯎꯈꯠꯅꯕ ꯄꯥꯟꯗꯝꯗ ꯏꯟꯗꯤꯌꯥ ꯂꯩꯉꯥꯛꯅ ꯆꯪꯕ ꯁꯦꯟꯐꯝ ꯄꯨꯊꯣꯛꯇꯨꯅ ꯃꯅꯤꯄꯨꯔꯒꯤ ꯗꯤꯁꯇ꯭ꯔꯤꯛ ꯑꯍꯨꯝꯗ ꯑꯍꯥꯟꯕ ꯑꯣꯏꯅ ꯁꯥꯒꯗꯕ ꯍꯣꯀꯤꯒꯤ ꯇꯔꯐ ꯒ꯭ꯔꯥꯎꯟ ꯁꯦꯝꯒꯠꯅꯕꯒꯤ ꯀ꯭ꯔꯣꯔ 5 ꯍꯦꯟꯕꯒꯤ ꯁꯦꯡꯁꯟ ꯇꯧꯗꯨꯅ ꯂꯩꯔꯦ ꯍꯥꯏꯅ ꯀꯛꯆꯤꯡ ꯀꯦꯟꯗ꯭ꯔꯒꯤ MLA Mayanglambam ꯔꯥꯃꯦꯁꯣꯔꯅ ꯐꯣꯡꯗꯣꯛꯈ꯭ꯔꯦ꯫ ꯀꯛꯆꯤꯡ ꯑꯦꯁꯦꯝꯕ꯭ꯂꯤ ꯀꯟꯁꯇꯤꯇꯨꯋꯦꯟꯁꯤꯒꯤ ꯃꯅꯨꯡ ꯆꯟꯅ ꯂꯩꯔꯤꯕ ꯄꯂꯦꯜ ꯃꯅꯤꯡ ꯂꯩꯀꯥꯏ ꯀꯝꯃ꯭ꯌꯨꯅꯤꯇꯤ ꯍꯣꯜꯗ ꯄꯥꯡꯊꯣꯛꯄ ꯇꯣꯉꯥꯟ ꯇꯣꯉꯥꯟꯕ ꯄꯣꯂꯤꯇꯤꯀꯦꯜ ꯄꯥꯔꯇꯤꯗꯒꯤ ꯇꯣꯛꯂꯒ BJPꯗ ꯌꯥꯎꯔꯛꯈꯤꯕ ꯃꯤꯑꯣꯏ 50 ꯑꯣꯛꯄꯒꯤ ꯊꯧꯔꯝ ꯑꯃꯗ MLA ꯔꯥꯃꯦꯁꯣꯔꯅ ꯃꯈꯥ ꯇꯥꯅ ꯍꯥꯏ, ꯆꯍꯤ 13.5 ꯍꯦꯟꯅ ꯃꯤꯌꯥꯝꯒꯤ ꯂꯨꯆꯤꯡꯕꯅꯤ ꯍꯥꯏꯅ MLA ꯑꯣꯏꯔꯝꯂꯕ ꯃꯤꯑꯣꯏ ꯑꯃꯅ ꯍꯦꯟꯅ ꯍꯟꯅ ꯌꯦꯡꯕꯤꯔꯝꯗ꯭ꯔꯕ ꯄꯂꯦꯜꯗ ꯉꯁꯤꯗꯤ ꯑꯩꯍꯥꯛꯅ MLA ꯑꯣꯏꯔꯛꯄ ꯊꯥ 6 ꯈꯛꯇꯪ ꯉꯥꯏꯔꯤꯕ ꯃꯇꯝ ꯑꯁꯤꯗ ꯀꯣꯏꯂꯥꯁ ꯊꯥꯔꯝꯗꯕ ꯂꯝꯕꯤꯁꯤꯡ ꯀꯣꯏꯂꯥꯁ ꯊꯥꯕ ꯂꯣꯏꯁꯤꯟꯈ꯭ꯔꯦ꯫ ꯑꯇꯩ ꯋꯥꯠꯍꯧꯔꯤꯕ ꯂꯝꯕꯤꯁꯤꯡꯁꯨ ꯀꯨꯝꯖꯥ 2022ꯗ ꯄꯥꯡꯊꯣꯛꯀꯗꯧꯔꯤꯕ ꯑꯦꯁꯦꯝꯕ꯭ꯂꯤ ꯃꯤꯈꯜ ꯃꯃꯥꯡꯗ ꯀꯣꯏꯂꯥꯁ ꯊꯥꯕ ꯂꯣꯏꯁꯤꯟꯅꯅꯕ ꯍꯣꯠꯅꯒꯅꯤ꯫ ꯃꯅꯤꯄꯨꯔꯒꯤ ꯗꯤꯁꯇ꯭ꯔꯤꯛ 16ꯇ ꯂꯨꯄꯥ ꯀ꯭ꯔꯣꯔ 6 ꯂꯣꯝ ꯆꯪꯅ ꯏꯃꯥ ꯀꯩꯊꯦꯜꯁꯤꯡ ꯁꯥꯒꯗꯧꯔꯤꯕ ꯑꯁꯤꯗ ꯀꯛꯆꯤꯡ ꯗꯤꯁꯇ꯭ꯔꯤꯛꯀꯤ ꯑꯣꯏꯅ ꯄꯂꯦꯜꯗ ꯂꯩꯒꯗꯧꯔꯤꯕ ꯏꯃꯥ ꯀꯩꯊꯦꯜ ꯁꯥꯅꯅꯕ ꯂꯨꯄꯥ ꯀ꯭ꯔꯣꯔ 10 ꯀꯥꯏꯊꯔꯛꯂꯤꯕ ꯑꯁꯤ ꯄꯥꯜꯂꯤꯕ ꯂꯩꯉꯥꯛ ꯑꯁꯤꯅ ꯑꯩꯈꯣꯏꯒꯤꯗꯃꯛ ꯍꯣꯠꯅꯔꯛꯂꯤꯕꯅꯤ꯫ ꯃꯍꯥꯛꯅ ꯃꯈꯥ ꯇꯥꯅ ꯆꯍꯤ 13.5 MLA ꯑꯣꯏꯔꯝꯂꯕ ꯑꯃꯅ ꯃꯍꯥꯛꯀꯤ ꯃꯇꯝ ꯑꯗꯨꯗ ꯇꯧꯕ ꯉꯝꯂꯝꯗ꯭ꯔꯕ ꯊꯕꯛ ꯑꯗꯨ ꯃꯍꯥꯛꯄꯨ ꯑꯃꯨꯛ ꯍꯟꯅ MLA ꯑꯣꯏꯍꯟꯗꯨꯅ ꯊꯕꯛꯁꯤꯡ ꯑꯗꯨ ꯄꯥꯡꯊꯣꯛꯈꯤ ꯍꯥꯏꯔꯤꯕ ꯑꯗꯨꯗ ꯃꯤꯌꯥꯝꯅ ꯑꯃꯨꯛ ꯊꯥꯖꯈꯤꯗ꯭ꯔꯥ ꯍꯥꯏꯅ ꯐꯣꯡꯗꯣꯛꯈꯤ꯫ ꯊꯧꯔꯝ ꯑꯗꯨꯗ ꯃꯌꯥꯡꯂꯝꯕꯝ ꯔꯥꯃꯦꯁꯣꯔꯅ ꯑꯊꯣꯏꯕ ꯃꯤꯊꯨꯡ, BJP ꯀꯛꯆꯤꯡ ꯃꯟꯗꯜꯒꯤ ꯄ꯭ꯔꯦꯁꯤꯗꯦꯟꯠ SS ꯁ꯭ꯌꯥꯝꯖꯥꯏꯅ ꯊꯧꯔꯝ ꯃꯄꯨ ꯑꯃꯁꯨꯡ MLAꯒꯤ ꯂꯣꯏꯅꯕꯤ ꯃꯌꯥꯡꯂꯝꯕꯝ ꯅꯨꯡꯁꯤꯅ ꯑꯈꯟꯅꯅ ꯃꯤꯊꯨꯡꯂꯦꯟ ꯑꯣꯏꯅ ꯁꯔꯨꯛ ꯌꯥꯈꯤ꯫ ꯑꯇꯣꯞꯄ ꯄꯥꯔꯇꯤꯁꯤꯡꯗꯒꯤ BJPꯗ ꯌꯥꯎꯔꯛꯈ꯭ꯔꯕ ꯃꯤꯑꯣꯏꯁꯤꯡꯗ ꯂꯦꯡꯌꯥꯟ ꯐꯤ ꯑꯃꯃꯝ ꯑꯃꯁꯨꯡ BJPꯒꯤ ꯂꯦꯡꯌꯥꯟ ꯐꯤ ꯑꯃꯃꯝꯁꯨ ꯌꯥꯟꯕꯤꯗꯨꯅ ꯍꯔꯥꯎ ꯇꯌꯥꯝꯅ ꯑꯣꯛꯈꯤ꯫ ꯑꯔꯣꯟꯕ ꯃꯤꯐꯝ ꯑꯃꯒꯤꯗꯃꯛ CIA director ꯀꯥꯕꯨꯜꯗ ꯄꯥꯏꯁꯤꯟꯈ꯭ꯔꯦ꯫ ꯑꯐꯒꯥꯅꯤꯁꯇꯥꯟꯗꯒꯤ US troop ꯃꯄꯨꯡ ꯐꯥꯅ ꯂꯥꯎꯊꯣꯛꯅꯅꯕꯒꯤ US president ꯖꯣ ꯕꯥꯏꯗꯦꯟꯒꯤ ꯑꯥꯒꯁ 31ꯒꯤ ꯑꯔꯣꯏꯕ ꯃꯇꯝ ꯑꯗꯨꯗ USꯅ ꯆꯞ ꯆꯥꯅ ꯄꯥꯡꯊꯣꯛꯀꯅꯤ ꯍꯥꯏꯅ ꯄ꯭ꯔꯦꯁꯤꯗꯦꯟꯠ ꯑꯗꯨꯅ ꯉꯔꯥꯡ ꯑꯆꯦꯠꯄ ꯋꯥꯐꯝ ꯐꯣꯡꯗꯣꯛꯈꯤꯕꯒ ꯑꯐꯒꯥꯟ ꯂꯤꯁꯤꯡ ꯀꯌꯥꯅ ꯇꯥꯂꯤꯕꯥꯟꯒꯤ ꯑꯀꯟꯕ ꯂꯩꯉꯥꯛ ꯃꯈꯥꯗꯒꯤ ꯆꯦꯟꯅꯅꯕ ꯍꯣꯠꯅꯕ ꯍꯦꯟꯒꯠꯂꯛꯈ꯭ꯔꯦ꯫ ꯍꯧꯖꯤꯛ ꯐꯥꯎꯕꯗ ꯃꯤꯑꯣꯏ 70,000 ꯔꯣꯝ ꯍꯦꯟꯅ ꯂꯧꯊꯣꯛꯂꯛꯈ꯭ꯔꯦ꯫ ꯑꯗꯨꯕꯨ ꯍꯧꯖꯤꯛꯁꯨ ꯀꯥꯕꯨꯜ ꯑꯦꯌꯥꯔꯄꯣꯔꯠꯀꯤ ꯃꯄꯥꯟꯗ ꯌꯥꯝꯂꯕ ꯃꯤꯌꯥꯝ ꯄꯩꯗꯨꯅ ꯂꯩꯔꯦ꯫ ꯇꯥꯂꯤꯕꯥꯟꯅ USꯅ ꯇ꯭ꯔꯨꯞꯁꯤꯡ ꯂꯧꯊꯣꯛꯄꯗ ꯇꯦꯡꯕꯥꯡꯅꯅꯕꯒꯤ ꯈꯣꯡꯊꯥꯡꯁꯤꯡ ꯂꯧꯈꯠꯂꯛꯂꯤ꯫ ꯑꯗꯨꯕꯨ ꯏꯁꯂꯥꯃꯤꯛ ꯁ꯭ꯇꯦꯠ ꯖꯤꯍꯥꯗꯤꯁ ꯒ꯭ꯔꯨꯞ ꯑꯗꯨꯒꯤ ꯂꯝꯗꯝ ꯑꯁꯤꯒꯤ ꯀꯥꯡꯕꯨ ꯑꯗꯨꯅ ꯑꯦꯇꯦꯛ ꯇꯧꯔꯛꯄ ꯌꯥꯕꯒꯤ ꯈꯨꯗꯣꯡꯊꯤꯅꯤꯡꯉꯥꯏ ꯑꯣꯏꯕ ꯑꯃꯁꯨ ꯍꯦꯟꯒꯠꯂꯛꯂꯤ ꯍꯥꯏꯅ US ꯄ꯭ꯔꯦꯁꯤꯗꯦꯟꯠꯅ ꯍꯥꯏꯈꯤ꯫ ꯃꯔꯛ ꯑꯁꯤꯗ ꯃꯀꯣꯛ ꯊꯣꯡꯕ ꯇꯥꯂꯤꯕꯥꯟ ꯂꯨꯆꯤꯡꯕ ꯑꯕꯗꯨꯜ ꯘꯅꯤ ꯕꯔꯥꯗꯔꯒ ꯑꯔꯣꯟꯕ ꯃꯤꯐꯝ ꯑꯃꯒꯤꯗꯃꯛ CIA director William ꯕꯔꯟꯁꯅ ꯀꯥꯕꯨꯜꯗ ꯄꯥꯏꯁꯤꯟꯈ꯭ꯔꯦ ꯍꯥꯏꯅ US ꯃꯦꯗꯤꯌꯥꯅ ꯉꯔꯥꯡ ꯐꯣꯡꯗꯣꯛꯈ꯭ꯔꯦ꯫ ꯃꯗꯨꯅ US government ꯑꯃꯁꯨꯡ ꯑꯐꯒꯥꯅꯤꯁꯇꯥꯟꯒꯤ ꯑꯅꯧꯕ ꯂꯩꯉꯥꯛꯄꯁꯤꯡ ꯑꯗꯨꯒꯤ ꯃꯔꯛꯇ ꯍꯧꯖꯤꯛ ꯐꯥꯎꯕꯒꯤ ꯃꯅꯨꯡꯗ ꯈ꯭ꯋꯥꯏꯗꯒꯤ ꯑꯋꯥꯡꯕ ꯊꯥꯛꯀꯤ ꯃꯤꯐꯝ ꯑꯗꯨꯅꯤ꯫ ꯄꯥꯎ ꯑꯁꯤꯒꯤ ꯃꯇꯥꯡꯗ ꯅ꯭ꯌꯨ ꯌꯣꯔꯛ ꯇꯥꯏꯝꯁꯅ ꯐꯣꯡꯗꯣꯛꯈꯤꯕꯗ, USꯀꯤ ꯁ꯭ꯄꯥꯏ ꯆꯤꯐ ꯑꯗꯨꯅ ꯀꯥꯕꯨꯜꯗ ꯄꯥꯏꯁꯤꯟꯈꯤꯕ ꯑꯗꯨ ꯂꯥꯟꯃꯤ ꯂꯧꯊꯣꯛꯄꯒꯤ ꯑꯔꯣꯏꯕ ꯃꯇꯝ ꯑꯗꯨ ꯁꯥꯡꯗꯣꯛꯍꯟꯅꯕꯒꯤ ꯅꯦꯒꯣꯁꯤꯌꯦꯠ ꯇꯧꯅꯅꯕꯒꯤ ꯅꯠꯇꯦ꯫ ꯃꯗꯨ ꯏꯚꯦꯀꯨꯑꯦꯁꯟ ꯑꯣꯄꯔꯦꯁꯟꯁꯤꯡ ꯑꯃꯁꯨꯡ ꯂꯥꯜꯍꯧꯕꯒꯤ ꯑꯀꯤꯕꯁꯤꯡ ꯑꯗꯨꯒꯤ ꯃꯇꯥꯡꯗ ꯆꯨꯝꯅꯒꯤ ꯋꯥꯔꯤ ꯁꯥꯟꯅꯅꯕꯒꯤꯅꯤ ꯍꯥꯏꯈꯤ꯫ ꯀꯥꯕꯨꯜ ꯑꯦꯌꯥꯔꯄꯣꯔꯠꯇ ꯂꯩꯔꯤꯕ ꯐꯤꯕꯝꯁꯤꯡ ꯑꯗꯨ ꯌꯥꯝꯅ ꯅꯨꯡꯅꯥꯡꯂꯕ ꯐꯥꯎꯕꯗ ꯂꯩꯕꯥꯛ ꯑꯗꯨꯗꯒꯤ ꯐꯣꯔꯦꯟ ꯇ꯭ꯔꯨꯞꯁꯤꯡ ꯂꯧꯊꯣꯛꯈꯤꯅꯕꯒꯤ ꯃꯊꯪ ꯂꯩꯕꯥꯛꯄꯣꯛꯄ ꯑꯥꯒꯁ 31ꯒꯤ ꯃꯇꯝ ꯑꯗꯨ ꯔꯦꯗ ꯂꯥꯏꯟ ꯑꯃꯅꯤ ꯍꯥꯏꯔꯗꯨꯅ ꯇꯥꯂꯤꯕꯥꯟꯅ ꯃꯇꯝ ꯁꯥꯡꯅ ꯁꯥꯡꯗꯣꯛꯄꯒꯤ ꯋꯥꯐꯝ ꯂꯩꯇꯦ ꯍꯥꯏꯈꯤ꯫ ꯃꯔꯛ ꯑꯁꯤꯗ ꯋꯥꯔꯜ ꯕꯦꯡꯛꯅ ꯑꯐꯒꯥꯅꯤꯁꯇꯥꯟꯗ ꯄꯤꯕ ꯇꯦꯡꯕꯥꯡ ꯂꯦꯞꯈ꯭ꯔꯦ꯫ ꯇꯥꯂꯤꯕꯥꯟꯅ ꯑꯐꯒꯥꯅꯤꯁꯇꯥꯟꯒꯤ ꯂꯩꯉꯥꯛꯀꯤ ꯁꯛꯇꯤ ꯄꯥꯏꯁꯤꯟꯈꯤꯕ ꯃꯇꯨꯡꯗ ꯃꯐꯝ ꯑꯗꯨꯒꯤ ꯐꯤꯕꯝ, ꯃꯔꯨꯑꯣꯏꯅ ꯅꯨꯄꯤꯁꯤꯡꯒꯤ ꯃꯇꯥꯡꯗ ꯍꯛꯆꯤꯟꯅ ꯅꯨꯡꯅꯥꯡꯏ ꯍꯥꯏꯗꯨꯅ ꯋꯥꯔꯜ ꯕꯦꯡꯛꯅ ꯂꯩꯕꯥꯛ ꯑꯗꯨꯗ ꯄꯤꯕ ꯇꯦꯡꯕꯥꯡ ꯂꯦꯞꯈ꯭ꯔꯦ ꯍꯥꯏꯅ ꯕꯦꯡꯛ ꯋꯥꯉꯥꯡꯂꯣꯏ ꯑꯃꯅ AFPꯗ ꯐꯣꯡꯗꯣꯛꯈ꯭ꯔꯦ꯫ ꯑꯩꯈꯣꯏꯅ ꯑꯐꯒꯥꯅꯤꯁꯇꯥꯟꯗ ꯄꯥꯡꯊꯣꯛꯄ ꯑꯩꯈꯣꯏꯒꯤ ꯑꯣꯄꯔꯦꯁꯟꯁꯤꯡꯗ ꯁꯦꯟ ꯄꯤꯕ ꯂꯦꯞꯈ꯭ꯔꯦ꯫ ꯑꯩꯈꯣꯏꯅ ꯐꯤꯕꯝ ꯑꯗꯨ ꯀꯨꯞꯅ ꯌꯦꯡꯁꯤꯟꯗꯨꯅ ꯂꯩꯔꯤ ꯍꯥꯏꯅ ꯑꯣꯐꯤꯁꯤꯌꯦꯜ ꯑꯗꯨꯅ ꯍꯥꯏꯔꯦ꯫ ꯋꯥꯔꯜ ꯕꯦꯡꯛꯅ ꯂꯩꯕꯥꯛ ꯑꯗꯨꯗ ꯗꯤꯕꯂꯞꯃꯦꯟ ꯄ꯭ꯔꯣꯖꯦꯛ 24ꯗꯒꯤ ꯍꯦꯟꯅ ꯆꯠꯊꯔꯤ ꯑꯃꯁꯨꯡ ꯕꯦꯡꯛꯀꯤ ꯋꯦꯕꯁꯥꯏꯠꯀꯤ ꯃꯇꯨꯡ ꯏꯟꯅ ꯑꯌꯥꯝꯕꯅ ꯒ꯭ꯔꯥꯟꯠꯁꯤꯡꯗ 2002ꯗꯒꯤ ꯗꯣꯂꯔ ꯕꯤꯂꯤꯌꯟ 5.3 ꯄꯤꯈ꯭ꯔꯦ꯫ ꯑꯀꯟꯕ ꯈꯣꯡꯖꯪ ꯆꯪꯁꯤꯜꯂꯛꯀꯗꯧꯔꯦ꯫ ꯃꯅꯤꯄꯨꯔ ꯒꯚꯔꯟꯃꯦꯟꯠ ꯁꯔꯚꯤꯁꯦꯁ ꯐꯦꯗꯔꯦꯁꯟ ꯑꯃꯁꯨꯡ ꯃꯅꯤꯄꯨꯔ ꯁꯦꯀ꯭ꯔꯦꯇꯔꯤ ꯁꯔꯚꯤꯁꯦꯁ ꯑꯦꯁꯣꯁꯤꯌꯦꯁꯟꯒꯤ ꯂꯨꯆꯤꯡ ꯃꯈꯥꯗ ꯆꯪꯁꯤꯜꯂꯛꯂꯤꯕ ꯁꯤꯖ ꯋꯥꯛ ꯁ꯭ꯇ꯭ꯔꯥꯏꯛꯀꯤ ꯃꯈꯥ ꯇꯥꯔꯛꯄ ꯑꯣꯏꯅ ꯍꯦꯟꯅ ꯑꯀꯟꯕ ꯈꯣꯡꯖꯪ ꯆꯪꯁꯤꯜꯂꯛꯀꯗꯧꯔꯦ꯫ ꯏꯝꯄ꯭ꯂꯣꯌꯤꯁꯤꯡꯒꯤ DA ꯆꯥꯗ 21 ꯄꯤꯊꯣꯛꯎ ꯍꯥꯏꯕ ꯌꯥꯎꯅ ꯇꯣꯉꯥꯟ ꯇꯣꯉꯥꯟꯕ ꯗꯤꯃꯥꯟꯁꯤꯡ ꯇꯥꯡꯂꯗꯨꯅ ꯆꯪꯁꯤꯜꯂꯛꯂꯤꯕ ꯈꯣꯡꯖꯪ ꯑꯁꯤꯒ ꯃꯔꯤ ꯂꯩꯅꯅ ꯉꯁꯤ ꯃꯅꯤꯄꯨꯔ ꯒꯚꯔꯟꯃꯦꯟꯠ ꯁꯔꯚꯤꯁꯦꯁ ꯐꯦꯗꯔꯦꯁꯟ, ꯃꯅꯤꯄꯨꯔ ꯁꯦꯀ꯭ꯔꯦꯇꯔꯤꯌꯦꯠ ꯁꯔꯚꯤꯁꯦꯁ ꯑꯦꯁꯣꯁꯤꯌꯦꯁꯟ ꯑꯃꯁꯨꯡ ꯃꯅꯤꯄꯨꯔ ꯁꯦꯀ꯭ꯔꯦꯇꯔꯤꯌꯦꯠ ꯅꯟ ꯃꯤꯅꯤꯁꯇꯔꯤꯌꯦꯜ ꯗ꯭ꯔꯥꯏꯚꯔꯁ ꯑꯦꯁꯣꯁꯤꯌꯦꯁꯟꯒꯤ ꯃꯤꯍꯨꯠꯁꯤꯡꯅ ꯐꯥꯏꯅꯥꯟꯁꯀꯤ ꯊꯕꯛꯁꯨ ꯄꯨꯔꯤꯕ ꯗꯦꯄꯨꯇꯤ ꯆꯤꯐ ꯃꯤꯅꯤꯁꯇꯔ Y ꯖꯣꯏꯀꯨꯃꯥꯔꯒ ꯎꯅꯗꯨꯅ ꯋꯥꯔꯤ ꯁꯥꯟꯅꯕꯗ ꯌꯥꯁꯤꯟꯅꯕ ꯄꯨꯔꯛꯄ ꯉꯝꯈꯤꯗ꯭ꯔꯦ ꯍꯥꯏꯔꯤ꯫ ꯑꯃꯔꯣꯝꯗ ꯃꯅꯤꯄꯨꯔ ꯒꯚꯔꯟꯃꯦꯟꯠ ꯁꯔꯚꯤꯁꯦꯁ ꯐꯦꯗꯔꯦꯁꯟ, ꯃꯅꯤꯄꯨꯔ ꯁꯦꯀ꯭ꯔꯦꯇꯔꯤꯌꯦꯠ ꯁꯔꯚꯤꯁꯦꯁ ꯑꯦꯁꯣꯁꯤꯌꯦꯁꯟ ꯑꯃꯁꯨꯡ ꯃꯅꯤꯄꯨꯔ ꯁꯦꯀ꯭ꯔꯦꯇꯔꯤꯌꯦꯠ ꯅꯟ ꯃꯤꯅꯤꯁꯇꯔꯤꯌꯦꯜ ꯗ꯭ꯔꯥꯏꯚꯔꯁ ꯑꯦꯁꯣꯁꯤꯌꯦꯁꯟꯅꯁꯨ BJP Manipur ꯄ꯭ꯔꯗꯦꯁꯀꯤ ꯄ꯭ꯔꯁꯤꯗꯦꯟꯠ A ꯁꯔꯗꯥꯒ ꯎꯅꯗꯨꯅ ꯃꯈꯣꯏꯒꯤ ꯗꯤꯃꯥꯟꯁꯤꯡ ꯊꯕꯛꯇ ꯑꯣꯟꯊꯣꯛꯅꯅꯕ ꯍꯣꯠꯅꯕꯗ ꯇꯦꯡꯕꯥꯡ ꯄꯤꯅꯕ ꯇꯛꯁꯤꯟꯈ꯭ꯔꯦ ꯍꯥꯏꯔꯤ꯫ ꯑꯃꯤꯔ ꯈꯥꯟꯒꯤ ꯃꯤꯍꯥꯠꯇ ꯆꯦꯟꯅꯕ ꯐꯥꯔꯦ꯫ ꯍꯧꯈꯤꯕ ꯑꯥꯒꯁ 19ꯗ ꯃꯌꯨꯝꯗꯒꯤ ꯊꯣꯛꯈ꯭ꯔꯕ ꯁꯪꯒꯥꯏ ꯌꯨꯝꯐꯝꯒꯤ ꯃꯐꯝ ꯑꯃꯗ ꯑꯁꯤꯕ ꯍꯛꯆꯥꯡ ꯑꯣꯏꯅ ꯐꯪꯈꯤꯕ ꯁꯣꯔꯥ ꯃꯈꯥ ꯂꯩꯀꯥꯏꯗ ꯂꯩꯕ ꯂꯩꯈꯤꯗ꯭ꯔꯕ MD Ayub ꯈꯥꯟꯒꯤ ꯃꯆꯥꯅꯨꯄꯥ MD Amir ꯈꯥꯟ, ꯆꯍꯤ 35 ꯁꯨꯔꯕꯒꯤ ꯃꯤꯍꯥꯠꯇ ꯆꯥꯎꯅ ꯆꯦꯟꯅꯕꯅꯤ ꯍꯥꯏꯕ ꯁꯪꯒꯥꯏ ꯌꯨꯝꯐꯝ ꯅꯣꯡꯐꯧ ꯄꯨꯂꯩꯂꯣꯛꯄꯤꯗꯒꯤ ꯋꯥꯡꯃꯌꯨꯝ ꯃꯨꯔꯤꯌꯥꯁ ꯈꯥꯟ, ꯆꯍꯤ 23 ꯑꯄꯣꯛꯄ MD ꯑꯌꯥꯖꯨꯗꯗꯤꯟ ꯉꯔꯥꯡ ꯑꯥꯒꯁ 24ꯒꯤ ꯅꯣꯡꯉꯥꯜꯂꯝꯗꯥꯏ ꯄꯨꯡ 3 ꯃꯤꯅꯤꯠ 25 ꯇꯥꯕ ꯃꯇꯝꯗ ꯑꯀꯛꯅꯕ ꯄꯥꯎ ꯑꯃ ꯐꯪꯕꯗꯒꯤ MMWO general ꯍꯦꯗꯀ꯭ꯋꯥꯔꯇꯔꯒꯤ president SK ꯋꯥꯖꯤꯗ ꯁꯥꯍꯅ ꯂꯨꯆꯤꯡꯕ ꯂꯨꯞ ꯑꯁꯤꯒꯤ ꯚꯥꯏꯁ ꯄ꯭ꯔꯁꯤꯗꯦꯟꯠ 2 ꯕꯣꯕꯣꯏ, ꯁ꯭ꯄꯣꯔꯠꯁ ꯁꯦꯀ꯭ꯔꯦꯇꯔꯤ YM Rafi ꯑꯃꯗꯤ ꯇꯣꯉꯥꯟ ꯇꯣꯉꯥꯟꯕ ꯊꯧꯃꯤꯁꯤꯡ ꯌꯥꯎꯕ ꯀꯥꯡꯕꯨ ꯑꯃꯅ ꯐꯥꯒꯠꯈ꯭ꯔꯦ꯫ ꯑꯃꯤꯔ ꯈꯥꯟ ꯍꯥꯠꯄꯗ ꯑꯃꯗꯤ ꯑꯁꯤꯕ ꯍꯛꯆꯥꯡ ꯄꯨꯊꯣꯛ ꯄꯨꯁꯤꯟ ꯇꯧꯕꯗ ꯁꯤꯖꯤꯟꯅꯕ ꯐꯣꯔ ꯋꯤꯂꯔ ꯒꯥꯔꯤ ꯑꯃꯁꯨ ꯐꯥꯒꯠꯄ ꯉꯝꯂꯦ꯫ ꯂꯝꯗꯝ ꯑꯁꯤꯗ ꯇꯠꯇꯅ ꯊꯣꯛꯂꯤꯕ ꯇꯝꯊꯤꯔꯕ ꯃꯤꯍꯥꯠ ꯃꯤꯄꯨꯟꯒꯤ ꯊꯧꯑꯣꯡ ꯆꯠꯊꯔꯤꯕꯁꯤꯡ ꯑꯁꯤꯒꯤ ꯃꯊꯛꯇ ꯑꯀꯟꯕ ꯑꯥꯏꯟꯒꯤ ꯑꯣꯏꯕ ꯆꯩꯔꯥꯛ ꯄꯤꯕꯤꯅꯕꯁꯨ MMWOꯒꯤ ꯄ꯭ꯔꯁꯤꯗꯦꯟꯠ SK ꯋꯥꯖꯤꯗ ꯁꯥꯍꯅ ꯑꯄꯤꯜ ꯇꯧꯔꯛꯂꯦ꯫ ꯈꯨꯠꯇ ꯑꯥꯏꯟ ꯄꯥꯏꯗꯨꯅ ꯑꯥꯏꯟꯕꯨ ꯂꯥꯟꯅ ꯂꯝꯖꯤꯡꯗꯨꯅ ꯃꯤꯑꯣꯏꯕꯒꯤ ꯄꯨꯟꯁꯤꯕꯨ ꯀꯔꯤꯁꯨ ꯈꯟꯗꯅ ꯍꯥꯠꯅꯤꯡꯕ ꯃꯇꯝꯗ ꯍꯥꯠꯄ, ꯐꯨꯅꯤꯡꯕ ꯃꯇꯝꯗ ꯐꯨꯕꯒꯤ ꯆꯠꯅꯕꯤ ꯑꯃ ꯂꯥꯛꯂꯤꯕ ꯑꯁꯤꯗ ꯑꯆꯨꯝꯕ ꯄꯔꯥ ꯇꯝꯕꯤꯕꯒꯤ ꯃꯇꯝ ꯑꯣꯏꯔꯦ꯫ ꯃꯁꯤꯗ ꯂꯩꯉꯥꯛꯅꯁꯨ ꯑꯀꯟꯕ ꯃꯤꯠꯌꯦꯡ ꯆꯪꯗꯨꯅ ꯑꯁꯤꯒꯨꯝꯕ ꯊꯧꯗꯣꯛ ꯑꯁꯤ ꯃꯇꯨꯡꯗ ꯑꯃꯨꯛ ꯍꯟꯅ ꯊꯣꯛꯇꯅꯕ ꯍꯣꯠꯅꯕꯤꯌꯨ꯫ ꯐꯥꯔꯕ ꯃꯤꯑꯣꯏ ꯑꯃꯗꯤ ꯒꯥꯔꯤ ꯑꯗꯨ ꯃꯈꯥ ꯇꯥꯕ ꯏꯟꯚꯦꯁꯇꯤꯒꯦꯁꯟꯒꯤꯗꯃꯛꯇ ꯊꯧꯕꯥꯜ ꯄꯨꯂꯤꯁ ꯁ꯭ꯇꯦꯁꯟꯗ ꯈꯨꯠꯁꯤꯟꯅꯈ꯭ꯔꯦ ꯍꯥꯏꯔꯤ꯫ ꯄ꯭ꯔꯥꯏꯝ ꯃꯤꯅꯤꯁꯇꯔ ꯃꯣꯗꯤꯅ ꯃꯅꯤꯄꯨꯔꯒꯤ ꯌꯥꯎꯅ ꯄ꯭ꯔꯣꯖꯦꯛ ꯅꯤꯄꯥꯟ ꯌꯦꯡꯁꯤꯟꯈ꯭ꯔꯦ꯫ ꯄ꯭ꯔꯒꯇꯤꯒꯤ 37ꯁꯨꯕ ꯃꯤꯇꯤꯡꯒꯤ ꯆꯦꯌꯔ ꯑꯣꯏꯗꯨꯅ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯉꯁꯤ ꯂꯨꯄꯥ ꯂꯥꯈ ꯀꯣꯇꯤ 1.26ꯀꯤ ꯑꯣꯏꯕ ꯄ꯭ꯔꯣꯖꯦꯛ ꯅꯤꯄꯥꯟꯒꯤ ꯐꯤꯕꯝ ꯌꯦꯡꯁꯤꯟꯈ꯭ꯔꯦ꯫ ꯄ꯭ꯔꯣꯖꯦꯛꯁꯤꯡ ꯑꯁꯤ ꯁ꯭ꯇꯦꯠ 14ꯗ One Nation One Ration Card ꯁ꯭ꯀꯤꯝꯒ ꯂꯣꯏꯅꯅ ꯄꯥꯏꯈꯠꯂꯤꯕꯅꯤ ꯍꯥꯏꯔꯤ꯫ ONORC ꯁ꯭ꯀꯤꯝꯒꯤ ꯐꯤꯕꯝ ꯌꯦꯡꯁꯤꯜꯂꯗꯨꯅ ꯃꯍꯥꯛꯅ ꯑꯣꯐꯤꯁꯤꯌꯦꯜꯁꯤꯡꯅ ꯄ꯭ꯔꯣꯒ꯭ꯔꯥꯝ ꯑꯁꯤꯒꯤ ꯃꯈꯥꯗ ꯇꯦꯛꯅꯣꯂꯣꯖꯤꯀꯦꯜ ꯄ꯭ꯂꯦꯠꯐꯣꯔꯝꯁꯤꯡ ꯁꯤꯖꯤꯟꯅꯗꯨꯅ ꯂꯩꯕꯥꯛ ꯑꯁꯤꯒꯤ ꯁꯤꯇꯤꯖꯟꯁꯤꯡꯗ ꯀꯥꯟꯅꯕ ꯄꯤꯅꯅꯕ ꯋꯥꯐꯝ ꯈꯪꯍꯟꯈꯤ꯫ ꯄ꯭ꯔꯣꯖꯦꯛꯁꯤꯡ ꯑꯗꯨꯒꯤ ꯃꯇꯥꯡꯗ ꯃꯣꯗꯤꯅ ꯄ꯭ꯔꯣꯖꯦꯛꯁꯤꯡ ꯑꯗꯨ ꯃꯇꯝ ꯆꯥꯅ ꯂꯣꯏꯁꯤꯟꯅꯅꯕꯁꯨ ꯈꯪꯍꯟꯈꯤ꯫ ꯄ꯭ꯔꯒꯇꯤ ꯑꯁꯤ ꯄ꯭ꯔꯣꯑꯦꯛꯇꯤꯚ ꯒꯚꯔꯅꯦꯟꯁ ꯑꯃꯁꯨꯡ ꯃꯇꯝ ꯆꯥꯅ ꯏꯝꯄ꯭ꯂꯤꯃꯦꯟꯇꯦꯁꯟ ꯇꯧꯅꯅꯕꯒꯤꯗꯃꯛ ICTꯗ ꯕꯦꯁ ꯇꯧꯕ ꯃꯜꯇꯤ ꯄ꯭ꯂꯦꯠꯐꯣꯔꯝꯒꯤꯗꯃꯛꯇ ꯑꯍꯥꯟꯕ ꯈꯣꯡꯊꯥꯡ ꯑꯃꯅꯤ꯫ ꯃꯁꯤꯗ ꯁꯦꯟꯇꯔ ꯑꯃꯁꯨꯡ ꯁ꯭ꯇꯦꯠ ꯒꯚꯔꯟꯃꯦꯟꯠꯁꯤꯡꯁꯨ ꯀꯣꯟꯁꯤꯜꯂꯤ꯫ ꯄ꯭ꯔꯣꯖꯦꯛ ꯅꯤꯄꯥꯜ ꯑꯁꯤꯒꯤ ꯃꯅꯨꯡꯗ ꯃꯤꯅꯤꯁꯇ꯭ꯔꯤ ꯑꯣꯐ ꯔꯦꯜꯋꯦꯁ ꯑꯃꯁꯨꯡ Ministry of Road Transport and Highwayꯗꯒꯤ ꯑꯍꯨꯝ ꯑꯍꯨꯝ ꯑꯗꯨꯒ ꯑꯅꯤ ꯑꯃꯅ ꯃꯤꯅꯤꯁꯇ꯭ꯔꯤ ꯑꯣꯐ ꯄꯥꯋꯔꯗꯒꯤꯅꯤ ꯍꯥꯏꯔꯤ꯫ ꯃꯁꯤꯅ ꯀꯣꯟꯁꯤꯜꯂꯤꯕ ꯁ꯭ꯇꯦꯠꯁꯤꯡ ꯑꯗꯨꯗꯤ ꯎꯠꯇꯔ ꯄ꯭ꯔꯗꯦꯁ, ꯃꯙ꯭ꯌ ꯄ꯭ꯔꯗꯦꯁ, ꯄꯟꯖꯥꯕ, ꯍꯤꯃꯥꯆꯜ ꯄ꯭ꯔꯗꯦꯁ, ꯒꯨꯖꯔꯥꯠ, ꯔꯥꯖꯁꯊꯥꯟ, ꯃꯍꯥꯔꯥꯁꯇ꯭ꯔ, ꯍꯔꯤꯌꯥꯅꯥ, ꯆꯇꯤꯁꯒꯔ, ꯑꯔꯨꯅꯥꯆꯜ ꯄ꯭ꯔꯗꯦꯁ, ꯁꯤꯛꯀꯤꯝ, ꯎꯠꯇꯔꯈꯟꯗ, ꯃꯅꯤꯄꯨꯔ ꯑꯃꯁꯨꯡ ꯗꯤꯜꯂꯤꯅꯤ ꯍꯥꯏꯅ PMOꯅ ꯊꯥꯗꯣꯔꯛꯄ ꯆꯦꯔꯣꯜ ꯑꯃꯅ ꯍꯥꯏꯈꯤ꯫ ꯄ꯭ꯔꯥꯏꯝ ꯃꯤꯅꯤꯁꯇꯔ ꯁ꯭ꯇꯦꯠ ꯑꯣꯐꯤꯁꯤꯌꯦꯜꯁꯤꯡꯗ ꯑꯣꯛꯁꯤꯖꯦꯟ ꯄ꯭ꯂꯥꯟꯠꯁꯤꯡ ꯁꯦꯝꯒꯠꯂꯤꯕ ꯑꯃꯁꯨꯡ ꯍꯣꯁꯄꯤꯇꯥꯜꯒꯤ ꯕꯦꯗꯁꯤꯡꯒꯤ ꯂꯩꯕ ꯂꯩꯇꯕ ꯑꯗꯨꯁꯨ ꯌꯦꯡꯁꯤꯟꯅꯅꯕ ꯈꯪꯍꯟꯈꯤ꯫ ꯃꯃꯥꯡꯒꯤ 36ꯁꯨꯕ ꯄ꯭ꯔꯒꯇꯤ ꯃꯤꯇꯤꯡꯗ ꯑꯄꯨꯟꯕ ꯁꯦꯟꯐꯝ ꯂꯨꯄꯥ ꯀꯣꯇꯤ ꯂꯥꯈ 13.78ꯀꯤ ꯄ꯭ꯔꯣꯖꯦꯛ 292ꯒꯤ ꯐꯤꯕꯝ ꯌꯦꯡꯁꯤꯟꯈꯤ꯫ ꯑꯁꯥꯝꯗ ꯈꯨꯠ ꯊꯣꯛꯅꯕꯅꯤ ꯍꯥꯏꯕ ꯊꯧꯗꯣꯛꯇ ꯃꯤ ꯑꯅꯤ ꯁꯣꯛꯂꯦ, ꯑꯣꯄꯣꯖꯤꯁꯟꯅ ꯄꯨꯂꯤꯁꯀꯤ ꯃꯊꯛꯇ ꯃꯔꯥꯜ ꯁꯤꯔꯦ꯫ ꯑꯁꯥꯝꯒꯤ ꯅꯥꯒꯥꯎꯟ ꯑꯃꯁꯨꯡ ꯒꯣꯜꯄꯥꯔꯥ ꯗꯤꯁꯇ꯭ꯔꯤꯛꯇ ꯄꯨꯂꯤꯁꯀ ꯈꯨꯠꯊꯣꯛꯅꯕꯅꯤ ꯍꯥꯏꯕ ꯊꯧꯗꯣꯛꯇ ꯃꯤ ꯑꯅꯤ ꯑꯃꯁꯨ ꯁꯣꯛꯂꯦ ꯍꯥꯏꯅ ꯉꯁꯤ ꯁꯦꯅꯤꯌꯔ ꯑꯣꯐꯤꯁꯔꯁꯤꯡꯅ ꯐꯣꯡꯗꯣꯛꯈ꯭ꯔꯦ꯫ ꯅꯥꯒꯥꯎꯟ ꯗꯤꯁꯇ꯭ꯔꯤꯛꯇ ꯂꯩꯕ ꯅꯝꯕꯔ 1 ꯀꯥꯟꯗꯣꯂꯤꯃꯔꯤ ꯈꯨꯡꯒꯪꯗ ꯉꯁꯤ ꯑꯌꯨꯛ ꯈꯨꯠꯂꯥꯏ ꯄꯥꯏꯕ ꯒꯦꯡ ꯂꯤꯗꯔ ꯑꯃ ꯄꯨꯗꯨꯅ ꯂꯥꯛꯄꯗ ꯀ꯭ꯔꯣꯁ ꯐꯥꯌꯔꯤꯡꯗ ꯒꯦꯡ ꯂꯤꯗꯔ ꯑꯗꯨ ꯁꯣꯛꯈꯤ, ꯑꯗꯨꯒ ꯁꯣꯛꯈꯤ ꯍꯥꯏꯅ ꯁꯨꯄꯔꯤꯟꯇꯦꯟꯗꯦꯟꯠ ꯑꯣꯐ ꯄꯨꯂꯤꯁ ꯑꯅꯟꯗ ꯃꯤꯁ꯭ꯔꯥꯅ ꯍꯥꯏꯈꯤ꯫ ꯉꯔꯥꯡ ꯙꯤꯡ ꯑꯦꯔꯤꯌꯥꯒꯤ ꯃꯅꯨꯡ ꯆꯟꯕ ꯑꯍꯣꯝ ꯒꯥꯎꯟꯗ ꯐꯥꯈꯤꯕ ꯒꯦꯡ ꯂꯤꯗꯔ ꯑꯗꯨ ꯃꯥꯒ ꯂꯣꯏꯅꯕ ꯑꯃꯅ ꯅꯣꯡꯃꯩ ꯀꯥꯞꯂꯛꯄꯗ ꯁꯣꯛꯄꯒꯤ ꯊꯧꯗꯣꯛ ꯑꯗꯨ ꯊꯣꯛꯈꯤꯕꯅꯤ꯫ ꯃꯐꯝ ꯑꯗꯨꯗꯒꯤ ꯃꯈꯣꯏ ꯅꯥꯟꯊꯣꯛꯇꯨꯅ ꯆꯦꯟꯅꯅꯕ ꯍꯣꯠꯅꯈꯤ ꯍꯥꯏꯅ ꯃꯍꯥꯛꯅ ꯍꯥꯏꯈꯤ꯫ ꯃꯁꯤꯒꯤ ꯒꯦꯡ ꯑꯁꯤ ꯃꯤꯂꯤꯁꯤꯌꯥꯒꯤ ꯃꯑꯣꯡꯗ ꯑꯣꯄꯔꯦꯠ ꯇꯧꯕꯅꯤ꯫ ꯃꯈꯣꯏꯒꯤ ꯃꯦꯝꯕꯔꯁꯤꯡ ꯑꯁꯤ ꯃꯤꯆꯝꯗ ꯅꯣꯡꯃꯩ ꯀꯥꯞꯁꯤꯟꯕꯅꯆꯤꯡꯕ ꯇꯣꯉꯥꯟ ꯇꯣꯉꯥꯟꯕ ꯀ꯭ꯔꯥꯏꯝ ꯀꯌꯥ ꯇꯧꯕꯗ ꯆꯦꯟꯅꯩ ꯍꯥꯏꯕꯁꯤ ꯑꯥꯒꯁ 22ꯗꯁꯨ ꯃꯈꯣꯏ ꯑꯁꯣꯛ ꯑꯄꯟ ꯀꯌꯥ ꯊꯣꯛꯈ꯭ꯔꯦ꯫ ꯒꯦꯡ ꯂꯤꯗꯔ ꯑꯗꯨ ꯍꯧꯖꯤꯛꯇꯤ ꯂꯥꯌꯦꯡꯂꯤ ꯍꯥꯏꯅ ꯃꯤꯁ꯭ꯔꯥꯅ ꯄꯥꯎꯒꯤ ꯑꯦꯖꯦꯟꯁꯤ ꯑꯁꯤꯗ ꯍꯥꯏꯈꯤ꯫ ꯑꯇꯣꯞꯄ ꯊꯧꯗꯣꯛ ꯑꯃꯗ ꯉꯔꯥꯡ ꯅꯨꯃꯤꯗꯥꯡ ꯒꯣꯜꯄꯥꯔꯥ ꯗꯤꯁꯇ꯭ꯔꯤꯛꯀꯤ ꯃꯅꯨꯡ ꯆꯟꯕ ꯕꯦꯜꯄꯥꯔꯥꯗ ꯈꯨꯠꯂꯥꯏ ꯂꯥꯛꯄꯒꯤ ꯀꯦꯁꯇ ꯆꯦꯟꯅꯕ ꯒꯦꯡ ꯑꯃꯒꯤ ꯃꯦꯝꯕꯔ ꯈꯔ ꯐꯥꯔꯦ ꯑꯃꯗꯤ ꯃꯈꯣꯏꯗꯒꯤ 9 MMꯒꯤ ꯄꯤꯁꯇꯣꯜ ꯑꯃ, ꯀꯦꯇ꯭ꯔꯤꯖ ꯑꯍꯨꯝ ꯑꯃꯁꯨꯡ ꯑꯦꯗꯤꯛꯇꯤꯚ ꯄꯤꯜꯁꯤꯡꯁꯨ ꯐꯪꯂꯦ ꯍꯥꯏꯅ ꯑꯦꯗꯤꯁꯅꯦꯜ ꯁꯨꯄꯔꯤꯟꯇꯦꯟꯗꯦꯟꯠ ꯑꯣꯐ ꯄꯨꯂꯤꯁ ꯃ꯭ꯔꯤꯅꯥꯜ ꯗꯦꯀꯥꯅ ꯍꯥꯏꯈꯤ꯫ ꯄꯨꯂꯤꯁ ꯁ꯭ꯇꯦꯁꯟꯗ ꯄꯨꯕꯗ ꯒꯦꯡ ꯂꯤꯗꯔ ꯑꯗꯨꯅ ꯅꯥꯟꯊꯣꯛꯇꯨꯅ ꯆꯦꯟꯅꯅꯕ ꯍꯣꯠꯅꯕꯗꯒꯤ ꯂꯣ ꯑꯦꯟꯐꯣꯔꯁ ꯇꯧꯔꯤꯕꯁꯤꯡꯅ ꯃꯍꯥꯛꯀꯤ ꯃꯈꯣꯡꯗ ꯅꯣꯡꯃꯩ ꯀꯥꯞꯄꯅꯤ ꯍꯥꯏꯅ ꯑꯣꯐꯤꯁꯥꯔ ꯑꯗꯨꯅ ꯍꯥꯏꯈꯤ꯫ ꯃꯍꯥꯛ ꯒꯣꯜꯄꯥꯔꯥ ꯁꯤꯚꯤꯜ ꯍꯣꯁꯄꯤꯇꯥꯜꯗ ꯂꯥꯌꯦꯡ ꯆꯠꯊꯔꯤ ꯑꯃꯗꯤ ꯃꯍꯥꯛꯀ ꯂꯣꯏꯅꯔꯛꯄ ꯑꯅꯤ ꯑꯗꯨ ꯀꯁꯇꯗꯤꯗ ꯊꯝꯂꯦ꯫ ꯍꯟꯗꯛ ꯊꯣꯛꯈꯤꯕ ꯇꯣꯉꯥꯟ ꯇꯣꯉꯥꯟꯕ ꯊꯧꯗꯣꯛꯁꯤꯡꯗ ꯄꯨꯂꯤꯁꯀ ꯈꯨꯠꯊꯣꯛꯅꯕꯗ ꯌꯥꯝꯗ꯭ꯔꯕꯗ ꯂꯥꯜꯍꯧꯕꯅꯤ ꯑꯃꯁꯨꯡ ꯀ꯭ꯔꯤꯃꯤꯅꯦꯜꯁꯤꯡꯅꯤ ꯍꯥꯏꯅ ꯆꯤꯡꯅꯕ ꯃꯤꯑꯣꯏ 21 ꯔꯣꯝ ꯁꯤꯈ꯭ꯔꯦ, ꯑꯗꯨꯒ ꯑꯇꯣꯞꯄ 33ꯅ ꯁꯣꯛꯈ꯭ꯔꯦ꯫ ꯊꯧꯗꯣꯛ ꯑꯁꯤ ꯍꯤꯃꯟꯇ ꯕꯤꯁ꯭ꯋꯥ ꯁꯔꯃ ꯒꯚꯔꯟꯃꯦꯟꯠꯅ ꯃꯦ ꯊꯥꯗ ꯆꯥꯔꯖ ꯂꯧꯔꯛꯄꯗꯒꯤ ꯀꯁꯇꯗꯤꯗꯒꯤ ꯅꯥꯟꯊꯣꯛꯇꯨꯅ ꯆꯦꯟꯅꯅꯕ ꯍꯣꯠꯅꯕꯗ ꯅꯠꯇ꯭ꯔꯒ ꯅꯣꯡꯃꯩ ꯀꯥꯞꯅꯕ, ꯅꯣꯡꯃꯩ ꯂꯥꯛꯅꯅꯕ ꯍꯣꯠꯅꯕꯒꯤ ꯊꯧꯗꯣꯛꯇ ꯊꯣꯛꯈꯤꯕꯅꯤ꯫ ꯄꯨꯂꯤꯁꯀ ꯈꯨꯠꯊꯣꯛꯅꯕꯒꯤ ꯆꯥꯡ ꯍꯦꯟꯒꯠꯂꯛꯄ ꯑꯁꯤꯗ ꯑꯣꯄꯣꯖꯤꯁꯟ ꯑꯁꯥꯝ ꯄꯨꯂꯤꯁꯇ ꯃꯔꯥꯜ ꯁꯤꯔꯗꯨꯅ ꯃꯈꯣꯏꯅ ꯅꯣꯡꯃꯩ ꯀꯥꯞꯄꯗ ꯀꯔꯤꯁꯨ ꯅꯤꯡꯉꯥꯏꯕ ꯂꯩꯇ꯭ꯔꯦ ꯍꯥꯏꯅ ꯃꯔꯥꯜ ꯁꯤꯔꯤ꯫ ꯒꯚꯔꯟꯃꯦꯟꯠꯅ ꯂꯧꯃꯤꯁꯤꯡꯕꯨ ꯈꯣꯏ ꯃꯍꯨꯝꯗ ꯆꯩꯅ ꯊꯤꯜꯂꯒ ꯂꯥꯛꯅꯕꯒꯨꯝꯂꯦ꯫ ꯂꯧꯃꯤꯁꯤꯡꯗ ꯌꯨꯔꯤꯌꯥ ꯍꯥꯔ ꯃꯔꯥꯡ ꯀꯥꯏꯅ ꯐꯪꯍꯟꯗꯕ, ꯐꯧ ꯇꯥꯏꯕ ꯁꯤꯠꯇꯕ, ꯊꯥꯎꯒꯤ ꯃꯃꯜ ꯀꯥ ꯍꯦꯟꯅ ꯍꯦꯟꯒꯠꯄꯗ ꯄꯦꯟꯗꯕ ꯐꯣꯡꯗꯣꯛꯂꯗꯨꯅ ꯃꯅꯤꯄꯨꯔ ꯒꯚꯔꯟꯃꯦꯟꯠꯅ ꯂꯧꯃꯤꯁꯤꯡꯕꯨ ꯈꯣꯏ ꯃꯍꯨꯝꯗ ꯆꯩꯅ ꯊꯤꯜꯂꯒ ꯂꯥꯛꯅꯕꯒꯨꯝ ꯂꯥꯛꯅꯕꯤꯔꯦ ꯍꯥꯏꯅ ꯀꯝꯃꯨꯅꯤꯁ꯭ꯠ ꯄꯥꯔꯇꯤ ꯑꯣꯐ ꯏꯟꯗꯤꯌꯥ, CPI, ꯀꯛꯆꯤꯡ ꯂꯣꯀꯦꯜ ꯀꯥꯎꯟꯁꯤꯜꯅ ꯌꯥꯅꯤꯡꯗꯕ ꯐꯣꯡꯗꯣꯔꯛꯂꯦ꯫ ꯁꯦꯀ꯭ꯔꯦꯇꯔꯤ ꯄꯤ ꯖꯥꯗꯨꯃꯅꯤꯒꯤ ꯆꯦꯔꯣꯜ ꯑꯃꯅ ꯐꯣꯡꯗꯣꯔꯛꯄꯗ ꯀꯨꯝꯁꯤ ꯆꯍꯤꯒꯤ ꯍꯥꯔ ꯋꯥꯠꯀꯅꯤ ꯍꯥꯏꯕꯒꯤ ꯃꯤꯄꯥꯏꯅꯤꯡꯉꯥꯏ ꯂꯩꯇ꯭ꯔꯦ, ꯂꯧꯃꯤꯁꯤꯡꯒꯤ ꯃꯊꯧ ꯇꯥꯕ ꯍꯥꯔ ꯒꯚꯔꯟꯃꯦꯟꯠꯅ ꯄꯥꯏꯁꯤꯟꯗꯨꯅ ꯊꯝꯂꯦ ꯍꯥꯏꯅ ꯃꯤꯅꯤꯁꯇꯔꯅ ꯊꯥ ꯀꯌꯥꯒꯤ ꯃꯃꯥꯡꯗꯒꯤ ꯈꯧ ꯄꯣꯡꯅ ꯍꯥꯏꯈ꯭ꯔꯒ ꯍꯧꯖꯤꯛ ꯂꯧꯕꯨꯛꯇ ꯍꯥꯔ ꯆꯥꯏꯒꯗꯧꯕ ꯃꯇꯝ ꯍꯦꯟꯗꯣꯛꯈꯤꯒꯗꯧꯔꯦ, ꯍꯥꯔ ꯂꯩꯖꯔꯒꯦ ꯍꯥꯏꯔꯕ ꯃꯇꯝ ꯑꯁꯤꯗꯅ ꯌꯨꯔꯤꯌꯥ ꯍꯥꯔ ꯐꯪꯍꯟꯗ꯭ꯔꯦ꯫ ꯃꯁꯤꯅ ꯂꯧꯃꯤꯁꯤꯡꯕꯨ ꯈꯣꯏꯗꯧ ꯁꯥꯎꯒꯠꯍꯟꯕꯗ ꯅꯠꯇꯅ ꯂꯩꯕꯥꯛ ꯑꯁꯤꯒꯤ ꯄꯨꯊꯣꯛꯀꯗꯕ ꯐꯧꯒꯤ ꯆꯥꯊꯣꯛꯁꯨ ꯆꯥꯎꯅ ꯃꯥꯡꯍꯟꯒꯗꯧꯔꯦ꯫ ꯀꯛꯆꯤꯡ ꯗꯤꯁꯇ꯭ꯔꯤꯛ ꯑꯁꯤꯗ ꯃꯊꯧ ꯇꯥꯔꯤꯕ ꯌꯨꯔꯤꯌꯥ ꯍꯥꯔ ꯑꯁꯤ ꯆꯥꯎꯔꯥꯛꯅ ꯕꯦꯒ 28,000ꯗꯒꯤꯅ 29 ꯂꯣꯝꯅꯦ꯫ ꯑꯗꯨꯕꯨ ꯑꯥꯒꯁ 16 ꯐꯥꯎꯕꯒꯤ ꯃꯅꯨꯡꯗ ꯁꯨꯞꯅꯒꯤ ꯕꯦꯒ 9,000 ꯈꯛꯇꯗꯒꯤ ꯍꯦꯟꯅ ꯄꯤꯗ꯭ꯔꯦ꯫ ꯌꯨꯔꯤꯌꯥ ꯐꯪꯗꯕꯁꯤꯅ ꯑꯌꯥꯝꯕ ꯂꯧꯐꯝ ꯍꯥꯔ ꯆꯥꯏꯅꯗ꯭ꯔꯦ꯫ ꯉꯁꯤ ꯅꯣꯡꯃ ꯅꯤꯅꯤ ꯑꯁꯤꯒꯤ ꯃꯅꯨꯡꯗ ꯆꯥꯏꯍꯧꯗ꯭ꯔꯕꯗꯤ ꯃꯇꯨꯡꯗ ꯆꯥꯏꯔꯨꯕꯒꯤ ꯀꯥꯟꯅꯕꯁꯨ ꯂꯩꯔꯔꯣꯏ ꯍꯥꯏꯔꯦ꯫ ꯃꯦꯔꯤ ꯀꯣꯝꯅ ꯇꯣꯀꯤꯌꯣ ꯑꯣꯂꯦꯝꯄꯤꯛꯁꯇ ꯃꯥꯏꯊꯤꯈ꯭ꯔꯕ ꯃꯇꯨꯡ ꯊꯦꯝꯖꯤꯟꯕ ꯌꯥꯗꯕ ꯃꯈꯩ ꯀꯞꯈꯤꯕꯤ ꯅꯨꯄꯤ ꯃꯆꯥ ꯑꯗꯨꯒ ꯎꯅꯈ꯭ꯔꯦ꯫ ꯃꯦꯔꯤ ꯀꯣꯝꯅ ꯇꯣꯀꯤꯌꯣ ꯑꯣꯂꯦꯝꯄꯤꯛꯁꯀꯤ ꯀ꯭ꯋꯥꯔꯇꯔ ꯐꯥꯏꯅꯦꯜꯗ ꯃꯥꯏꯊꯤꯕ ꯅꯪꯈ꯭ꯔꯕ ꯃꯇꯨꯡꯗ ꯅꯨꯄꯤ ꯃꯆꯥ ꯑꯃꯅ ꯊꯦꯝꯖꯤꯟꯕ ꯌꯥꯗꯕ ꯃꯈꯩ ꯀꯞꯈꯤꯕꯒꯤ ꯃꯇꯧ ꯎꯔꯕ ꯚꯤꯗꯤꯑꯣ ꯑꯃ ꯚꯥꯏꯔꯦꯜ ꯆꯠꯈ꯭ꯔꯕ ꯃꯇꯨꯡ ꯕꯣꯛꯁꯤꯡ ꯂꯤꯖꯦꯟ ꯑꯗꯨꯅ ꯅꯨꯄꯤ ꯃꯆꯥ ꯑꯗꯨꯒꯤ ꯂꯩꯐꯝ ꯈꯪꯗꯣꯛꯇꯨꯅ ꯎꯅꯈ꯭ꯔꯦ꯫ ꯚꯦꯇꯔꯥꯟ ꯕꯣꯛꯁꯔ ꯑꯗꯨꯅ ꯇꯣꯀꯤꯌꯣ ꯑꯣꯂꯦꯝꯄꯤꯛꯁꯀꯤ ꯅꯨꯄꯤ ꯕꯣꯛꯁꯤꯡꯒꯤ ꯀꯦꯖꯤ 51ꯒꯤ ꯀꯥꯡꯂꯨꯞꯇ ꯀꯝꯄꯤꯠ ꯇꯧꯈꯤ꯫ ꯃꯍꯥꯛꯅ ꯀ꯭ꯋꯥꯔꯇꯔ ꯐꯥꯏꯅꯦꯜꯗ ꯈꯦꯠꯅꯅꯤꯡꯉꯥꯏ ꯑꯣꯏꯔꯕ ꯗꯤꯁꯤꯖꯟ ꯑꯃꯗ ꯀꯂꯝꯕꯤꯌꯥꯒꯤ ꯏꯟꯒ꯭ꯔꯤꯗ ꯚꯥꯂꯦꯟꯁꯤꯌꯥꯒꯤ ꯃꯈꯨꯠꯇ ꯃꯥꯏꯊꯤꯕ ꯅꯪꯗꯨꯅ ꯅꯤꯡꯕ ꯀꯥꯏꯍꯧꯈꯤ꯫ ꯃꯍꯥꯛꯅ ꯃꯥꯏꯊꯤꯈ꯭ꯔꯕ ꯃꯇꯨꯡꯗ ꯅꯨꯄꯤ ꯃꯆꯥ ꯑꯃꯅ ꯊꯃꯣꯏ ꯁꯣꯛꯅ ꯀꯞꯄꯒꯤ ꯃꯇꯧ ꯎꯈꯤꯕ ꯚꯤꯗꯤꯑꯣ ꯑꯃ ꯚꯥꯏꯔꯦꯜ ꯆꯪꯂꯛꯈꯤ꯫ ꯃꯍꯥꯛꯅ ꯃꯥꯏꯊꯤꯈ꯭ꯔꯕ ꯃꯇꯨꯡꯗ ꯅꯨꯄꯤ ꯃꯆꯥ ꯑꯃꯅ ꯊꯃꯣꯏ ꯁꯣꯛꯅ ꯀꯞꯄꯒꯤ ꯃꯇꯧ ꯎꯈꯤꯕ ꯚꯤꯗꯤꯑꯣ ꯑꯃ ꯚꯥꯏꯔꯦꯜ ꯆꯠꯂꯛꯈꯤ꯫ ꯚꯤꯗꯤꯑꯣ ꯑꯗꯨ ꯃꯦꯔꯤ ꯀꯣꯝꯅ ꯃꯍꯥꯛꯀꯤ ꯇ꯭ꯋꯤꯇꯔꯗ ꯄꯣꯁꯠ ꯇꯧꯗꯨꯅ ꯁꯦꯌꯔ ꯇꯧꯔꯛꯈꯤ꯫ ꯚꯤꯗꯤꯑꯣ ꯑꯗꯨ ꯁꯦꯌꯔ ꯇꯧꯔꯗꯨꯅ ꯑꯣꯂꯦꯝꯄꯤꯛ ꯃꯦꯗꯥꯂꯤꯁꯠ ꯕꯣꯛꯁꯔ ꯑꯗꯨꯅ ꯃꯍꯥꯛꯅ ꯃꯍꯥꯛꯀꯤ ꯊꯋꯥꯏ ꯂꯨꯞꯆꯔꯤꯕꯤ ꯚꯥꯕꯣꯛ ꯅꯨꯄꯤ ꯃꯆꯥ ꯑꯗꯨꯒ ꯎꯅꯅꯤꯡꯕꯒꯤ ꯑꯄꯥꯝꯕ ꯐꯣꯡꯗꯣꯔꯛꯈꯤ꯫ ꯃꯍꯥꯛꯅ ꯇ꯭ꯋꯤꯇꯔꯗ ꯚꯤꯗꯤꯑꯣ ꯑꯗꯨ ꯁꯦꯌꯔ ꯇꯧꯔꯗꯨꯅ ꯍꯥꯏ, "ꯅꯨꯡꯁꯤꯔꯕꯤ ꯏꯅꯥꯎꯅꯨꯄꯤ, ꯑꯩꯅ ꯎꯅꯅꯕꯒꯤ ꯈꯨꯗꯣꯡꯆꯥꯕ ꯑꯃ ꯐꯪꯂꯒꯗꯤ ꯑꯩꯅ ꯅꯍꯥꯛꯄꯨ ꯀꯣꯟꯒꯅꯤ ꯑꯃꯁꯨꯡ ꯅꯍꯥꯛꯄꯨ ꯏꯀꯥꯏ ꯈꯨꯝꯅꯒꯅꯤ꯫ ꯅꯍꯥꯛꯅ ꯁ꯭ꯄꯣꯔꯠꯁ ꯑꯃꯗ ꯕꯣꯛꯁꯤꯡꯗ ꯏꯟꯇꯔꯦꯁꯠ ꯂꯩꯔꯒꯗꯤ ꯑꯩꯅ ꯅꯍꯥꯛꯄꯨ ꯃꯇꯦꯡ ꯄꯥꯡꯕꯗ ꯌꯥꯝꯅ ꯅꯨꯡꯉꯥꯏꯕ ꯄꯣꯛꯀꯅꯤ꯫" ꯃꯦꯔꯤ ꯀꯣꯝꯅ ꯃꯍꯥꯛꯀꯤ ꯇ꯭ꯋꯤꯇꯔꯗ ꯐꯣꯡꯗꯣꯔꯛꯈꯤꯕ ꯋꯥꯐꯝ ꯑꯗꯨ ꯉꯥꯛꯅ ꯆꯠꯂꯗꯨꯅ ꯍꯧꯖꯤꯛꯇꯤ ꯃꯍꯥꯛꯅ ꯅꯨꯄꯤ ꯃꯆꯥ ꯑꯗꯨꯒꯤ ꯂꯩꯐꯝ ꯈꯪꯗꯣꯛꯇꯨꯅ ꯃꯍꯥꯛꯀꯤ ꯚꯥꯕꯣꯛ ꯑꯗꯨꯒ ꯎꯅꯕꯒꯤ ꯐꯣꯇꯣꯁꯤꯡ ꯇ꯭ꯋꯤꯇꯔꯗ ꯄꯣꯁꯠ ꯇꯧꯔꯛꯈꯤ꯫ ꯃꯍꯥꯛꯀꯤ ꯇ꯭ꯋꯤꯇꯔꯗ ꯐꯣꯇꯣꯁꯤꯡ ꯁꯦꯌꯔ ꯇꯧꯔꯗꯨꯅ ꯃꯦꯔꯤ ꯀꯣꯝꯅ ꯇꯣꯀꯤꯌꯣ 2020 ꯆꯠꯊꯔꯤꯉꯩ ꯃꯅꯨꯡꯗ ꯃꯍꯥꯛꯀꯤ ꯇꯁꯦꯡꯅ ꯄꯨꯛꯅꯤꯡ ꯊꯧꯒꯠꯄꯤꯈꯤꯕ ꯑꯃꯁꯨꯡ ꯀꯞꯈꯤꯕꯤ ꯑꯩꯒꯤ ꯑꯅꯧꯕ ꯕꯣꯛꯁꯤꯡꯒꯤ ꯚꯥꯕꯣꯛ ꯑꯃꯁꯨꯡ ꯐꯣꯂꯣꯋꯔ ꯑꯩꯅ ꯐꯪꯂꯦ ꯍꯥꯏꯅ ꯐꯣꯡꯗꯣꯔꯛꯈꯤ꯫ ꯃꯍꯥꯛꯀꯤ ꯇ꯭ꯋꯤꯇꯔꯗ ꯁꯦꯌꯔ ꯇꯧꯔꯛꯈꯤꯕ ꯐꯣꯇꯣꯁꯤꯡ ꯑꯗꯨꯗ ꯃꯍꯥꯛꯅ ꯅꯨꯄꯤ ꯃꯆꯥ ꯑꯗꯨꯗ ꯃꯍꯥꯛꯀꯤ ꯃꯥꯏꯀꯩꯗꯒꯤ ꯈꯨꯗꯣꯜꯄꯣꯠꯁꯤꯡ ꯇꯝꯕ ꯎꯔꯦ꯫ ꯇꯔꯨꯛꯂꯛ ꯋꯥꯔꯜꯗ ꯆꯦꯝꯄꯤꯌꯟ ꯑꯣꯏꯈ꯭ꯔꯕꯤ ꯃꯦꯔꯤ ꯀꯣꯝꯕꯨ ꯃꯍꯥꯛꯀꯤ ꯇ꯭ꯋꯤꯇꯔꯒꯤ ꯐꯣꯂꯣꯋꯔꯁꯤꯡꯅ ꯃꯍꯥꯛꯅ ꯃꯍꯥꯛꯀꯤ ꯚꯥꯕꯣꯛ ꯑꯗꯨꯒ ꯎꯅꯈꯤꯕꯒꯤ ꯃꯇꯧꯗ ꯊꯥꯒꯠꯅꯔꯛꯈꯤ ꯑꯃꯁꯨꯡ ꯃꯦꯔꯤꯕꯨ ꯑꯁꯦꯡꯕ ꯂꯦꯖꯦꯟꯗ ꯑꯃꯅꯤ ꯍꯥꯏꯅ ꯁꯤꯡꯊꯥꯔꯗꯨꯅ ꯃꯈꯣꯏꯅ ꯃꯍꯥꯛꯀꯤ ꯆꯥꯎꯊꯣꯛꯆꯩ ꯍꯥꯏꯅ ꯐꯣꯡꯗꯣꯛꯅꯔꯛꯈꯤ꯫ ꯑꯇꯣꯞꯄ ꯄꯥꯎ ꯑꯃꯗꯅ ꯏꯄꯥ ꯏꯄꯨꯒꯤ ꯄꯥꯎꯖꯦꯜ ꯁꯟꯗꯣꯛꯂꯒꯅꯤ꯫ ꯃꯥꯂꯦꯝꯒꯤ ꯃꯐꯝ ꯀꯌꯥꯗ ꯈꯨꯟꯗꯥꯔꯤꯕ ꯃꯤꯇꯩꯁꯤꯡꯒꯤ ꯃꯐꯝꯗ ꯆꯠꯇꯨꯅ ꯏꯄꯥ ꯏꯄꯨꯒꯤ ꯈꯨꯕꯝ ꯍꯟꯖꯤꯟꯅꯅꯕ ꯍꯣꯠꯅꯔꯒꯅꯤ꯫ ꯃꯁꯤꯗ ꯃꯤꯌꯥꯝ ꯑꯃꯁꯨꯡ CSOꯁꯤꯡꯅꯁꯨ ꯃꯇꯦꯡ ꯄꯥꯡꯕꯤꯌꯨ ꯍꯥꯏꯅ 134ꯁꯨꯕ ꯂꯥꯏꯅꯤꯡꯍꯜꯒꯤ ꯃꯄꯣꯛ ꯅꯤꯡꯁꯤꯡ ꯊꯧꯔꯝ ꯂꯨꯞ ꯃꯦꯅꯦꯖꯤꯡ ꯇ꯭ꯔꯁꯇꯤ ꯂꯥꯏꯅꯤꯡꯍꯜ ꯇ꯭ꯔꯁꯀꯤ ꯀꯟꯚꯦꯅꯔ ꯅꯤꯡꯊꯧ ꯈꯣꯡꯖꯝ ꯆꯥꯎꯕꯅ ꯐꯣꯡꯗꯣꯛꯈ꯭ꯔꯦ꯫ ꯏꯝꯐꯥꯜꯒꯤ ꯁꯣꯏꯕꯝ ꯂꯩꯀꯥꯏꯗ ꯂꯩꯕ ꯈꯦꯂꯤ ꯏꯪꯂꯤꯁ ꯁ꯭ꯀꯨꯜꯗ ꯄꯥꯡꯊꯣꯛꯈꯤꯕ ꯄꯥꯎꯒꯤ ꯃꯤꯐꯝꯗ ꯃꯍꯥꯛꯅ ꯃꯈꯥ ꯇꯥꯅ ꯍꯥꯏ, 134ꯁꯨꯕ ꯂꯥꯏꯅꯤꯡꯍꯜ ꯅꯥꯎꯔꯤꯌꯥ ꯐꯨꯟꯗ꯭ꯔꯩ ꯃꯦꯃꯣꯔꯤꯌꯦꯜ ꯆꯦꯔꯤꯇꯦꯕꯜ ꯇ꯭ꯔꯁꯀꯤ ꯅꯤꯡꯁꯤꯡ ꯊꯧꯔꯝꯒ ꯃꯔꯤ ꯂꯩꯅꯅ ꯑꯄꯣꯛꯄ ꯃꯔꯨꯞ, ꯃꯤꯇꯩ ꯃꯔꯨꯞ ꯑꯃꯁꯨꯡ ꯂꯥꯏꯅꯤꯡꯍꯜ ꯇ꯭ꯔꯁꯅ ꯃꯤꯇꯩꯅ ꯃꯤꯀꯞ ꯊꯣꯛꯈꯤꯕ ꯅꯨꯃꯤꯠꯄꯨ ꯀꯨꯝꯖꯥ 1930ꯗꯒꯤ ꯄꯥꯔꯒ 2030 ꯐꯥꯎꯕꯗ ꯆꯍꯤ 100 ꯃꯄꯨꯡ ꯐꯥꯅꯅꯕ ꯆꯪꯁꯤꯟꯒꯅꯤ ꯍꯥꯏꯈꯤ꯫ ꯑꯔꯣꯏꯕꯗ ꯀꯟꯇꯦꯟꯠꯁꯤꯡ ꯑꯁꯤꯒꯤ ꯃꯔꯨꯑꯣꯏꯕ ꯄꯥꯎ ꯈꯔ ꯑꯁꯤꯕꯨ ꯄꯥꯎꯗꯝꯖꯔꯤꯕ ꯃꯅꯤꯄꯨꯔ ꯂꯣꯀꯦꯜ ꯅ꯭ꯌꯨꯁ ꯌꯨꯇꯨꯕ ꯆꯦꯅꯦꯜ ꯑꯃꯗꯤ ꯐꯦꯁꯕꯨꯛ ꯄꯦꯖ ꯑꯁꯤꯗꯒꯤ ꯌꯦꯡꯕꯤꯔꯤꯕ ꯄꯨꯝꯅꯃꯛꯄꯨ ꯊꯥꯒꯠꯆꯔꯤ꯫ ꯆꯦꯅꯦꯜ ꯑꯁꯤꯅ ꯑꯗꯣꯝꯗ ꯀꯥꯟꯅꯔꯕꯗꯤ ꯁꯕꯁꯀ꯭ꯔꯥꯏꯕ ꯇꯧꯕꯤꯗ꯭ꯔꯤꯕꯁꯤꯡꯅ ꯁꯕꯁꯀ꯭ꯔꯥꯏꯕ ꯇꯧꯕꯤꯔꯝꯃꯨ, ꯂꯣꯏꯅꯅ ꯂꯥꯏꯛ ꯑꯦꯟ ꯁꯤꯌꯔ ꯇꯧꯕꯁꯨ ꯀꯥꯎꯕꯤꯒꯅꯨ꯫ ꯄꯨꯝꯅꯃꯛꯄꯨ ꯑꯃꯨꯛ ꯍꯟꯅ ꯊꯥꯒꯠꯆꯔꯤ꯫